ꯆꯍꯤ ꯈꯨꯗꯤꯡꯒꯤ ꯁꯦꯞꯇꯦꯝꯕꯔꯒꯤ ꯇꯥꯡ 1ꯗꯒꯤꯅ ꯇꯥꯡ 7 ꯐꯥꯎꯕꯁꯤ ꯅꯦꯁꯅꯦꯜ ꯅ꯭ꯌꯨꯇ꯭ꯔꯤꯁꯟ ꯋꯤꯛ ꯍꯥꯏꯅ ꯆꯌꯣꯜ ꯑꯃ ꯆꯨꯞꯅ ꯄꯥꯂꯟ ꯇꯧꯅꯔꯤ꯫ ꯍꯥꯏꯔꯤꯕ ꯅꯨꯃꯤꯠ ꯑꯁꯤꯒ ꯃꯔꯤ ꯂꯩꯅꯅ ꯇꯤꯟꯖꯪ ꯀꯥꯏꯖꯪꯗꯕ ꯄꯨꯟꯁꯤ ꯑꯃꯒꯤꯗꯃꯛ ꯑꯐꯕ ꯆꯤꯟꯖꯥꯛꯀꯤ ꯇꯉꯥꯏꯐꯗꯕ ꯍꯥꯏꯕ ꯍꯤꯔꯝ ꯑꯁꯤꯒꯤ ꯃꯇꯥꯡꯗ ꯑꯥꯀꯥꯁꯕꯥꯅꯤ ꯏꯝꯐꯥꯜꯒꯤ ꯁ꯭ꯇꯨꯗꯤꯑꯣꯗ ꯉꯁꯤ ꯂꯦꯡꯁꯤꯟꯗꯨꯅ ꯂꯩꯕꯤꯔꯤꯕ ꯑꯁꯤ ꯗꯤꯄꯥꯔꯠꯃꯦꯟꯠ ꯑꯣꯐ ꯄꯦꯗꯤꯌꯥꯇ꯭ꯔꯤꯛꯁ, ꯖꯦꯅꯤꯝꯁꯇ ꯑꯦꯁꯣꯁꯤꯌꯦꯠ ꯄ꯭ꯔꯣꯐꯦꯁꯔ ꯑꯣꯏꯅ ꯊꯧ ꯄꯨꯕꯤꯔꯤꯕꯤ ꯗꯣꯛꯇꯔ ꯔꯥꯖꯀꯨꯃꯥꯔꯤ ꯔꯨꯄꯕꯇꯤꯅꯤ꯫ ꯗꯣꯛꯇꯔꯕꯨ ꯑꯍꯥꯟꯕꯃꯛꯇꯗ ꯈꯨꯡꯒꯪꯒꯤ ꯊꯧꯔꯝꯒꯤ ꯃꯥꯏꯀꯩꯗꯒꯤ ꯇꯔꯥꯝꯅ ꯑꯣꯛꯆꯔꯤ꯫ ꯈꯨꯔꯨꯝꯖꯔꯤ꯫ ꯗꯣꯛꯇꯔꯗꯒꯤ ꯏꯍꯥꯟ ꯍꯥꯟꯕ ꯑꯣꯏꯅ ꯉꯁꯤ ꯍꯤꯔꯝ ꯑꯁꯤꯒ ꯃꯔꯤ ꯂꯩꯅꯅ ꯈꯪꯖꯅꯤꯡꯕ ꯑꯁꯤ ꯁꯦꯞꯇꯦꯝꯕꯔꯒꯤ ꯇꯥꯡ 1ꯗꯒꯤꯅ ꯇꯥꯡ 7 ꯐꯥꯎꯕ ꯆꯌꯣꯜ ꯑꯃ ꯆꯨꯞꯅ ꯅꯦꯁꯅꯦꯜ ꯅ꯭ꯌꯨꯇ꯭ꯔꯤꯁꯟ ꯋꯤꯛ ꯍꯥꯏꯅ ꯄꯥꯡꯊꯣꯛꯂꯤꯕ ꯑꯁꯦ ꯃꯁꯤ ꯀꯔꯤꯒꯤꯗꯃꯛꯇ ꯄꯥꯡꯊꯣꯛꯂꯤꯕꯅꯣ ꯍꯥꯏꯕ ꯋꯥꯐꯝ ꯑꯁꯤꯒꯤ ꯃꯇꯥꯡꯗ ꯋꯥꯍꯧꯗꯣꯛ ꯑꯣꯏꯅ ꯈꯖꯤꯛꯇꯪ ꯊꯝꯕꯤꯌꯨ꯫ ꯑꯍꯣꯏ, ꯑꯩꯈꯣꯏꯅ ꯆꯍꯤ ꯈꯨꯗꯤꯡꯒꯤ ꯅꯦꯁꯅꯦꯜ ꯅ꯭ꯌꯨꯇ꯭ꯔꯤꯁꯟ ꯋꯤꯛ ꯍꯥꯏꯗꯅ ꯁꯦꯞꯇꯦꯝꯕꯔꯒꯤ ꯇꯥꯡ 1ꯗꯒꯤ ꯇꯥꯡ 7 ꯐꯥꯎꯕ ꯄꯥꯡꯊꯣꯛꯇꯨꯅ ꯂꯥꯛꯏ꯫ ꯃꯁꯤꯒꯤ ꯃꯔꯨꯑꯣꯏꯕ ꯅꯨꯡꯒꯤ ꯑꯣꯏꯕ ꯑꯩꯈꯣꯏꯒꯤ ꯃꯦꯁꯦꯖ ꯍꯥꯏꯕ ꯇꯥꯔꯦ, ꯑꯗꯨꯗꯤ ꯆꯤꯟꯖꯥꯛꯁꯤ ꯆꯥꯕ ꯃꯇꯝꯗ ꯑꯩꯈꯣꯏꯅ ꯃꯆꯤ ꯑꯣꯏꯕ ꯆꯤꯟꯖꯥꯛ ꯈꯜꯂꯒ ꯆꯥꯕꯤꯕ, ꯑꯗꯨꯒ ꯃꯆꯜ ꯁꯨꯕ ꯆꯤꯟꯖꯥꯛ, ꯕꯦꯂꯦꯟꯁ ꯗꯥꯏꯠ ꯆꯥꯕꯤꯕ, ꯂꯣꯏꯅ ꯂꯣꯏꯅꯅ ꯑꯩꯈꯣꯏꯅ ꯆꯤꯟꯖꯥꯛꯁꯤ ꯆꯥꯕ ꯃꯇꯝꯗ ꯑꯩꯈꯣꯏ ꯃꯥꯏꯟꯗꯐꯨꯜ ꯏꯇꯤꯡ ꯄ꯭ꯔꯦꯛꯇꯤꯁꯦꯁ ꯍꯥꯏ꯫ ꯀꯔꯝꯕ ꯆꯤꯟꯖꯥꯛ ꯆꯥꯔꯒ ꯑꯩꯈꯣꯏꯁꯤ ꯍꯛꯆꯥꯡ ꯐꯒꯗꯒꯦ ꯍꯥꯏꯕꯁꯦ ꯁꯤ ꯈꯜꯂꯒ ꯆꯥꯕꯤꯒꯗꯕꯅꯤ꯫ ꯑꯗꯨꯒ ꯆꯤꯟꯖꯥꯛ ꯀꯔꯝꯕꯅ ꯑꯩꯈꯣꯏꯗ ꯀꯥꯟꯅꯗꯕꯅꯣ ꯍꯥꯏꯕ, ꯃꯔꯨꯑꯣꯏꯅ ꯑꯩꯈꯣꯏꯒꯤ ꯍꯧꯖꯤꯛ ꯊꯣꯛꯏꯕ ꯖꯪꯛ ꯐꯨꯗ ꯃꯌꯥꯝ, ꯆꯥꯕꯗꯗꯤ ꯄꯨꯛꯇꯤ ꯊꯟꯕ, ꯑꯗꯨꯕꯨ ꯃꯆꯤ ꯑꯣꯏꯕꯗꯤ ꯑꯣꯏꯕ ꯉꯝꯗꯕ ꯍꯛꯆꯥꯡꯗ, ꯑꯁꯤꯒꯨꯝꯕꯁꯦ ꯆꯥꯕꯤꯔꯣꯏꯗꯕꯅꯤ꯫ ꯂꯣꯏꯅ ꯂꯣꯏꯅꯅ ꯑꯩꯈꯣꯏꯅ ꯅꯦꯁꯅꯦꯜ ꯅ꯭ꯌꯨꯇ꯭ꯔꯤꯁꯟ ꯏꯅꯤꯁꯤꯌꯦꯇꯤꯚ ꯍꯥꯏꯅ ꯒꯚꯔꯟꯃꯦꯟꯠ ꯑꯣꯐ ꯏꯟꯗꯤꯌꯥꯅ ꯄ꯭ꯔꯣꯒ꯭ꯔꯥꯝ ꯃꯌꯥꯝ ꯑꯃ ꯄꯤꯔꯤ꯫ ꯁꯝꯅ ꯍꯥꯏꯔꯕꯗ ꯑꯩꯈꯣꯏꯒꯤ ꯅꯦꯁꯅꯦꯜ ꯅ꯭ꯌꯨꯇ꯭ꯔꯤꯁꯟ ꯋꯤꯛꯁꯤꯁꯨ ꯑꯃꯅꯤ꯫ ꯑꯗꯒꯤ ꯄꯣꯁꯟ ꯑꯚꯤꯌꯥꯟ ꯍꯥꯏꯗꯅ Ministry of Health and Family Welfareꯒꯤ ꯃꯈꯥꯗ ꯁꯦꯞꯇꯦꯝꯕꯔ ꯊꯥ ꯆꯨꯞꯄꯁꯤꯃ ꯅ꯭ꯌꯨꯇ꯭ꯔꯤꯁꯟꯒꯤ ꯑꯦꯋꯥꯔꯅꯦꯁ ꯄꯤꯕꯒꯤ ꯄ꯭ꯔꯣꯒ꯭ꯔꯥꯝ ꯂꯩꯔꯤꯕꯅꯤ꯫ ꯍꯣꯏ꯫ ꯁꯨꯃꯥꯏꯅ ꯄ꯭ꯔꯣꯒ꯭ꯔꯥꯝ ꯑꯩꯈꯣꯏꯒꯤ ꯅꯦꯁꯟꯒꯤ ꯑꯣꯏꯕ ꯄ꯭ꯔꯣꯒ꯭ꯔꯥꯝ ꯃꯌꯥꯝꯁꯦ ꯑꯩꯈꯣꯏ ꯁꯄꯣꯔꯠ ꯇꯧꯕꯤꯕ, ꯑꯩꯈꯣꯏꯅ ꯃꯤꯌꯥꯝꯗ ꯃꯦꯁꯦꯖ ꯄꯤꯕ, ꯑꯦꯋꯥꯔꯅꯦꯁ ꯄꯤꯕ, ꯁꯝꯅ ꯍꯥꯏꯔꯕꯗ ꯑꯩꯈꯣꯏꯒꯤ ꯃꯦꯗꯤꯌꯥꯒꯤ ꯊ꯭ꯔꯨ, ꯔꯦꯗꯤꯑꯣꯒꯤ ꯊ꯭ꯔꯨ, ꯇꯤꯚꯤ ꯊ꯭ꯔꯨ, ꯁꯤꯒꯨꯝꯕ ꯃꯌꯥꯝꯁꯤꯗ ꯃꯦꯁꯦꯖ ꯄꯤꯔꯒ ꯑꯩꯈꯣꯏ ꯃꯌꯥꯝ ꯁꯄꯣꯔꯠ ꯇꯧꯃꯤꯟꯅꯔꯒ ꯇꯤꯟꯖꯪ ꯀꯥꯏꯖꯪꯗꯕ ꯄꯨꯟꯁꯤ ꯃꯍꯤꯡ ꯑꯃ, ꯑꯣꯏꯅꯅꯕ ꯍꯣꯠꯅꯃꯤꯟꯅꯁꯤ ꯍꯥꯏꯕꯁꯤꯒꯤ ꯋꯥꯈꯜꯂꯣꯟꯁꯤꯅꯤ ꯅꯦꯁꯅꯦꯜ ꯅ꯭ꯌꯨꯇ꯭ꯔꯤꯁꯟ ꯋꯤꯛꯁꯤꯗ ꯊꯝꯃꯤꯕꯁꯦ꯫ ꯌꯥꯝ ꯅꯨꯡꯉꯥꯏꯖꯩ, ꯗꯣꯛꯇꯔ꯫ ꯗꯣꯛꯇꯔꯅ ꯋꯥꯍꯧꯗꯣꯛ ꯑꯣꯏꯅ ꯍꯥꯏꯔꯤꯕ ꯆꯌꯣꯜ ꯄꯥꯂꯟ ꯑꯁꯤ ꯀꯔꯤꯒꯤꯗꯃꯛꯇ ꯄꯥꯡꯊꯣꯛꯂꯤꯕꯅꯣ ꯍꯥꯏꯔꯤꯕ ꯑꯁꯤꯒꯤ ꯃꯇꯥꯡꯗ ꯋꯥꯐꯝ ꯈꯔ ꯊꯝꯕꯤꯈꯤꯕ꯫ ꯃꯈꯥ ꯇꯥꯅ ꯈꯪꯖꯅꯤꯡꯕꯁꯤ, ꯍꯥꯏꯔꯤꯕ ꯅꯦꯁꯅꯦꯜ ꯅ꯭ꯌꯨꯇ꯭ꯔꯤꯁꯟ ꯋꯤꯛ ꯑꯁꯦ ꯃꯁꯤ ꯏꯍꯥꯟ ꯍꯥꯟꯅ ꯀꯔꯝꯕ ꯃꯇꯝꯗꯒꯤ ꯄꯥꯡꯊꯣꯛꯄ ꯍꯧꯈꯤꯕꯒꯦ ꯍꯥꯏꯕꯗꯨꯒꯤ ꯃꯇꯥꯡꯗꯁꯨ ꯈꯖꯤꯛꯇꯪ ꯊꯝꯕꯤꯌꯨ꯫ ꯍꯣꯏ, ꯅꯦꯁꯅꯦꯜ ꯅ꯭ꯌꯨꯇ꯭ꯔꯤꯁꯟ ꯋꯤꯛꯁꯦ ꯀꯔꯝꯍꯥꯏꯅ ꯍꯧꯔꯛꯀꯦ ꯍꯥꯏꯔꯒꯗꯤ, ꯄ꯭ꯔꯤꯊꯤꯕꯤꯒꯤ ꯃꯥꯂꯦꯝꯒꯤ ꯑꯣꯏꯅ ꯑꯃꯦꯔꯤꯀꯥꯗ ꯗꯥꯏꯕꯦꯇꯤꯛ ꯑꯦꯁꯣꯁꯤꯌꯦꯁꯟ ꯍꯥꯏꯅ ꯑꯃ ꯂꯩ꯫ ꯃꯣꯏꯅ 1973ꯗ ꯆꯤꯟꯖꯥꯛꯀꯤ ꯀꯥꯟꯅꯕꯁꯦ ꯑꯗꯨꯛꯀꯤ ꯃꯇꯤꯛ ꯑꯣꯏꯔꯦ ꯍꯥꯏꯕ ꯀꯦꯝꯄꯦꯟ ꯑꯃ ꯍꯧꯗꯣꯛꯈ꯭ꯔꯦ꯫ ꯔꯦꯗꯤꯑꯣꯒꯤ ꯊ꯭ꯔꯨꯗ, ꯇꯤꯚꯤꯒꯤ ꯊ꯭ꯔꯨꯗ, ꯅ꯭ꯌꯨꯁ ꯂꯦꯇꯔꯁ ꯃꯌꯥꯝ ꯑꯃ ꯊꯥꯗꯣꯛꯇꯅ꯫ ꯏꯟꯗꯤꯌꯥꯒꯤ ꯑꯣꯏꯅ ꯍꯥꯏꯔꯒꯗꯤ ꯑꯩꯈꯣꯏ ꯕ꯭ꯔꯤꯇꯤꯁ ꯏꯔꯥꯒꯤ ꯃꯇꯝꯗ ꯑꯩꯈꯣꯏ ꯆꯥꯛ ꯇꯥꯡꯕ ꯌꯥꯝꯅ ꯊꯣꯛꯈꯤ꯫ ꯑꯩꯈꯣꯏꯅ ꯃꯅꯤꯄꯨꯔꯗꯁꯨ ꯑꯗꯨꯝ ꯊꯦꯡꯅꯔꯤꯕꯗꯨꯅꯤ, ꯆꯥꯛꯂꯥꯝ ꯈꯣꯡꯆꯞ, ꯆꯦꯡ ꯇꯥꯡꯕ ꯈꯣꯠꯄ ꯃꯌꯥꯝ ꯑꯃ꯫ ꯍꯣꯏ꯫ ꯑꯗꯨꯒꯤ ꯇꯨꯡꯗ ꯏꯟꯗꯤꯄꯦꯟꯗꯦꯟꯁ ꯏꯔꯥꯗ ꯑꯩꯈꯣꯏ ꯁꯨꯃꯥꯏꯅ ꯆꯥꯛ ꯇꯥꯡꯕ ꯃꯌꯥꯝ ꯊꯣꯛꯈ꯭ꯔ ꯃꯇꯨꯡꯗ ꯃꯥꯒꯤ ꯏꯐꯦꯛ ꯑꯣꯏꯅ ꯃꯥꯜꯅ꯭ꯌꯨꯇ꯭ꯔꯤꯁꯟ ꯇꯧꯕ, ꯑꯉꯥꯡꯁꯤꯡꯗ ꯃꯆꯤ ꯑꯣꯏꯕ ꯆꯤꯟꯖꯥꯛ ꯆꯥꯗꯕꯒꯤ ꯁꯣꯟꯗꯝ ꯅꯥꯗꯝꯕ, ꯆꯥꯎꯗꯝ ꯊꯤꯕ ꯃꯌꯥꯝ ꯑꯃ ꯊꯦꯡꯅꯔꯦ꯫ ꯍꯣꯏ꯫ ꯑꯗꯒꯤꯗꯤ ꯒ꯭ꯔꯤꯟ ꯔꯤꯚꯣꯂꯨꯁꯟ ꯍꯥꯏꯅ ꯑꯩꯈꯣꯏ ꯅꯦꯁꯅꯦꯜ ꯂꯦꯚꯦꯜꯗ ꯑꯩꯈꯣꯏ ꯐꯥꯔꯃꯤꯡ ꯇꯧꯕ, ꯚꯦꯖꯤꯇꯦꯕꯜꯁ ꯃꯌꯥꯝ ꯊꯥꯔꯛꯄ, ꯍꯋꯥꯏ ꯆꯦꯡꯋꯥꯏ ꯃꯌꯥꯝ ꯊꯥꯔꯛꯄ ꯃꯌꯥꯝꯁꯦ ꯔꯤꯚꯣꯂꯨꯁꯟ ꯑꯃ ꯑꯣꯏꯔꯛꯈ꯭ꯔꯦ꯫ ꯑꯁꯤ ꯇꯧꯔꯕ ꯃꯇꯨꯡꯗ ꯆꯍꯤ 30ꯃꯨꯛꯀꯤ ꯃꯇꯨꯡꯗ, 1982ꯗ ꯑꯩꯈꯣꯏ ꯏꯟꯗꯤꯌꯥꯗ ꯅꯦꯁꯅꯦꯜ ꯅ꯭ꯌꯨꯇ꯭ꯔꯤꯁꯟ ꯋꯤꯛꯁꯦ ꯂꯣꯟꯆ ꯇꯧꯔꯦ꯫ ꯑꯗꯨꯗꯒꯤ ꯍꯧꯖꯤꯛ ꯐꯥꯎꯕ ꯆꯍꯤ ꯈꯨꯗꯤꯡꯒꯤ ꯊꯤꯝꯁꯦ ꯂꯦꯞꯇ ꯂꯦꯞꯇꯅ ꯑꯗꯨꯝ ꯗꯤꯐ꯭ꯔꯦꯟ ꯀꯩꯅꯣꯗ ꯋꯥꯍꯟꯊꯣꯛ, ꯋꯥꯈꯜꯂꯣꯟꯁꯤ ꯄꯨꯔꯛꯑꯒ ꯑꯣꯕꯖꯥꯔꯕꯦꯁꯟ ꯑꯗꯨꯝ ꯇꯧꯔꯤ ꯍꯥꯏꯁꯤ꯫ ꯅꯦꯁꯅꯦꯜ ꯅ꯭ꯌꯨꯇ꯭ꯔꯤꯁꯟ ꯋꯤꯛꯀꯤ ꯑꯩꯈꯣꯏꯒꯤ ꯊꯤꯝꯗ ꯍꯥꯏꯖꯔꯒꯗꯤ, ꯍꯟꯗꯛꯀꯤ ꯆꯍꯤꯒꯤ ꯊꯤꯝꯁꯤ "Eat Right Food for a Better Life", ꯍꯥꯏꯕꯗꯤ ꯑꯩꯈꯣꯏꯅ ꯆꯥꯕ ꯃꯇꯝꯗ ꯃꯆꯜ ꯁꯨꯕ, ꯕꯦꯂꯦꯟꯁ ꯑꯣꯏꯕ, ꯃꯥꯒꯤ ꯀꯦꯂꯣꯔꯤ, ꯑꯩꯈꯣꯏꯒꯤ ꯍꯛꯆꯥꯡꯗ ꯀꯥꯟꯅꯕ ꯄꯤꯕ ꯀꯦꯂꯣꯔꯤ ꯃꯦꯟꯇꯦꯟ ꯇꯧꯕ, ꯑꯗꯒꯤ ꯃꯇꯝ ꯆꯥꯅ ꯆꯥꯕ, ꯁꯤ ꯃꯌꯥꯝꯁꯤ ꯇꯧꯔꯒꯗꯤ ꯇꯨꯡꯒꯤ ꯄꯨꯟꯁꯤꯗ ꯇꯤꯟꯖꯪ ꯀꯥꯏꯖꯪꯗꯕ ꯑꯃ ꯑꯣꯏꯕ ꯉꯝꯒꯅꯤ ꯍꯥꯏꯕꯁꯦ, ꯁꯤꯒꯤ ꯊꯤꯝꯁꯤꯅꯤ ꯍꯟꯗꯛꯀꯤ ꯊꯤꯝꯁꯤꯗ ꯍꯥꯏꯔꯤꯕꯁꯦ꯫ ꯑꯗꯨꯒ ꯗꯣꯛꯇꯔ, ꯑꯩꯈꯣꯏꯒꯤ ꯇꯨꯡꯒꯤ ꯄꯨꯟꯁꯤꯗ ꯇꯤꯟꯖꯪ ꯀꯥꯏꯖꯪꯗꯕ ꯍꯥꯏꯕ ꯍꯤꯔꯝ ꯑꯁꯤꯗ ꯂꯥꯛꯆꯔꯒ, ꯑꯩꯈꯣꯏꯅ ꯃꯈꯥ ꯇꯥꯕ ꯍꯥꯏꯖꯕ ꯇꯥꯔꯦ, ꯑꯩꯈꯣꯏꯒꯤ ꯈꯨꯟꯅꯥꯏ ꯑꯁꯤꯒꯤ ꯇꯨꯡꯒꯤ ꯌꯨꯝꯕꯤ ꯑꯣꯏꯔꯛꯀꯗꯧꯔꯤꯕ ꯑꯁꯤ ꯑꯩꯈꯣꯏꯒꯤ ꯍꯧꯔꯛꯂꯤꯕ ꯑꯉꯥꯡꯁꯤꯡ ꯑꯁꯤꯅꯤ ꯍꯥꯏꯖꯔꯤꯕ꯫ ꯍꯣꯏ꯫ ꯑꯗꯣ ꯑꯉꯥꯡꯁꯤꯡ ꯑꯁꯤꯗ ꯃꯔꯨꯑꯣꯏꯕ ꯃꯤꯠꯌꯦꯡ ꯊꯝꯖꯔꯒ, ꯑꯩꯈꯣꯏꯒꯤ ꯀꯅꯥꯒꯨꯝꯕꯅ ꯁꯨꯝ ꯍꯥꯏꯔꯛꯄ ꯃꯇꯝꯗ, ꯑꯩꯈꯣꯏꯒꯤ ꯈꯪꯅꯕꯤ ꯍꯥꯏꯖꯕ ꯇꯥꯔꯦ, ꯆꯍꯤ 1ꯒꯤ ꯃꯇꯨꯡꯗ ꯂꯩꯔꯤꯕ ꯑꯉꯥꯡꯁꯤꯡ ꯑꯁꯤ, ꯀꯅꯥꯒꯨꯝꯕ ꯃꯃꯥ ꯃꯄꯥꯁꯤꯡꯅ ꯑꯩꯈꯣꯏꯒꯤ ꯍꯥꯟꯅ ꯉꯜꯂꯤꯉꯩ ꯃꯇꯝꯗ ꯏꯁꯤꯡ ꯑꯔꯨꯝꯕ ꯊꯛꯅꯔꯝꯕꯁꯤ, ꯏꯁꯤꯡ ꯂꯨꯝꯗ꯭ꯔꯒꯁꯨ ꯑꯗꯨꯃꯛ ꯏꯁꯤꯡ ꯑꯏꯪꯕ ꯍꯥꯏꯖꯕ ꯇꯥꯔꯦ, ꯁꯤ ꯑꯗꯨꯃꯛ ꯄꯤꯊꯛꯄ ꯌꯥꯏ ꯍꯥꯏꯅꯁꯨ ꯈꯔ ꯑꯃꯅꯁꯨ ꯑꯗꯨꯝ ꯇꯥꯛꯄꯤ꯫ ꯑꯗꯣ ꯀꯅꯥꯒꯨꯝꯕꯅꯁꯨ ꯏꯁꯤꯡ ꯑꯔꯨꯝꯕ ꯄꯤꯊꯛꯄ, ꯏꯁꯤꯡ ꯑꯁꯥꯕ ꯄꯤꯊꯛꯄ ꯑꯁꯤꯅ ꯍꯦꯟꯅ ꯃꯁꯥ ꯐꯕ ꯍꯦꯜꯂꯤ ꯀꯥꯏꯅ ꯍꯥꯏꯅꯕꯁꯨ ꯑꯗꯨꯃꯛ ꯃꯌꯥꯎꯏ꯫ ꯍꯥꯏꯔꯤꯕ ꯑꯅꯤꯁꯤꯗ ꯕꯦꯇꯔ ꯑꯣꯞꯁꯟꯁꯦ, ꯃꯁꯤ ꯏꯁꯤꯡ ꯑꯔꯨꯝꯕ ꯄꯤꯊꯛꯄꯁꯤꯅ ꯐꯒꯗ꯭ꯔꯥ, ꯅꯠꯇ꯭ꯔꯒꯅ ꯏꯁꯤꯡ ꯂꯨꯝꯗꯕ ꯑꯗꯨꯃꯛ ꯄꯤꯊꯛꯄꯁꯤꯅ ꯐꯒꯗ꯭ꯔꯥ? ꯑꯅꯤꯃꯛꯁꯤꯗ ꯀꯔꯝꯕꯅ ꯀꯥꯟꯅꯕꯒꯦ ꯍꯥꯏꯕꯗꯣ, ꯑꯗꯨꯒꯤ ꯃꯇꯥꯡꯗꯁꯨ ꯈꯖꯤꯛꯇꯪ ꯊꯝꯕꯤꯌꯨ꯫ ꯌꯥꯝꯅ ꯃꯔꯨ ꯑꯣꯏꯕ ꯋꯥꯍꯪꯅꯤ ꯍꯥꯏꯖꯕ ꯇꯥꯏ꯫ ꯄꯤꯛꯂꯤꯕ ꯑꯉꯥꯡꯁꯤꯡꯗ ꯃꯆꯤ ꯑꯣꯏꯕ ꯆꯤꯟꯖꯥꯛ ꯄꯤꯖꯕꯒꯤ ꯃꯊꯛꯇ ꯏꯁꯤꯡ ꯄꯤꯊꯛꯄꯒꯤ ꯋꯥꯈꯜꯂꯣꯟ ꯑꯃ ꯂꯥꯛꯄꯁꯦ, ꯑꯩꯈꯣꯏꯅ ꯁꯤꯁꯨ ꯋꯥꯟ ꯑꯣꯐ the ꯑꯩꯈꯣꯏꯒꯤ ꯍꯦꯜꯗꯤ ꯏꯇꯤꯡ ꯍꯦꯕꯤꯠ ꯁꯤ ꯃꯅꯨꯡꯗ ꯆꯜꯂꯤ꯫ ꯑꯗꯨꯅ ꯏꯁꯤꯡꯁꯤ ꯄꯤꯊꯛꯄꯁꯤ ꯃꯔꯨꯑꯣꯏꯅ ꯊꯥ 6 ꯐꯥꯎꯕꯗꯤ, ꯑꯉꯥꯡꯁꯦ ꯍꯦꯛ ꯄꯣꯛꯄꯒ ꯊꯥ 6 ꯐꯥꯎꯕꯗꯤ ꯏꯁꯤꯡꯁꯤ ꯗꯔꯀꯥꯔ ꯑꯣꯏꯗꯦ꯫ ꯃꯃꯥꯒꯤ ꯈꯣꯝꯂꯥꯡꯗ ꯏꯁꯤꯡꯒꯤ ꯄꯥꯔꯁꯦꯟꯇꯦꯖ ꯌꯥꯝ ꯋꯥꯡꯅ ꯌꯥꯎꯏ, 60% ꯍꯦꯟꯅ ꯌꯥꯎꯏ꯫ ꯑꯗꯨꯅ ꯃꯃꯥꯒꯤ ꯈꯣꯝꯂꯥꯡꯗꯨꯅ ꯑꯗꯨꯝ ꯏꯁꯤꯡꯒꯤ ꯁꯔꯨꯛꯇꯣ ꯄꯨꯔꯕꯅꯤꯅ ꯑꯦꯛꯁꯇ꯭ꯔꯥ ꯏꯁꯤꯡ ꯊꯛꯄ ꯗꯔꯀꯥꯔ ꯑꯣꯏꯗꯦ꯫ ꯑꯗꯨꯕꯨ ꯊꯥ 6 ꯁꯨꯔꯕ ꯃꯇꯨꯡꯗꯗꯤ ꯑꯩꯈꯣꯏꯅ ꯏꯁꯤꯡ ꯊꯛꯄꯒꯤ ꯀꯩꯅꯣꯁꯦ ꯂꯥꯛꯄ ꯀꯥꯟꯗ ꯆꯥꯛ ꯏꯁꯤꯡ ꯄꯤꯖꯕ ꯍꯧꯔꯛꯄ, ꯀꯝꯄ꯭ꯂꯤꯃꯦꯟꯇꯔꯤ ꯐꯤꯗꯤꯡ ꯍꯥꯏꯗꯅ ꯍꯥꯏ, ꯑꯩꯈꯣꯏꯅ ꯑꯍꯦꯟꯕ ꯆꯤꯟꯖꯥꯛ ꯆꯥꯕꯁꯦ꯫ ꯁꯤ ꯄꯤꯖꯕ ꯍꯧꯔꯛꯄꯗ ꯆꯍꯤ 2 ꯐꯥꯎꯕꯗꯤ ꯃꯃꯥꯒꯤ ꯈꯣꯝꯂꯥꯡꯁꯤ ꯑꯗꯨꯝ ꯄꯤꯊꯛꯎ ꯍꯥꯏ, ꯂꯣꯏꯅ ꯂꯣꯏꯅꯅ ꯊꯥ 6 ꯍꯦꯛ ꯁꯨꯕꯒ ꯃꯄꯪ ꯑꯣꯏꯕ ꯆꯤꯟꯖꯥꯛꯁꯤ ꯄꯤꯖꯕ ꯍꯧꯕꯤꯔꯣ ꯍꯥꯏꯅ ꯍꯥꯏ꯫ ꯍꯣꯏ꯫ ꯁꯤꯗ ꯃꯄꯪ ꯑꯣꯏꯕ ꯆꯤꯟꯖꯥꯛ ꯄꯤꯖꯕ ꯃꯇꯝꯗ ꯏꯁꯤꯡꯒꯤ ꯗꯔꯀꯥꯔꯁꯦ ꯑꯁꯤ ꯊꯥ 6ꯇꯒꯤ ꯂꯥꯛꯄ ꯍꯧꯔꯦ꯫ ꯑꯗꯨꯅ ꯑꯉꯥꯡ ꯑꯃꯅ ꯏꯁꯤꯡ ꯊꯛꯄꯁꯤ ꯂꯨꯝꯕ ꯊꯛꯀꯗ꯭ꯔꯥ, ꯂꯨꯝꯗꯕ ꯊꯛꯀꯗ꯭ꯔꯥ ꯍꯥꯏꯕ ꯀꯣꯏꯁꯟꯁꯤ ꯑꯩꯈꯣꯏꯅ ꯈꯟꯅꯔꯒꯗꯤ, ꯏꯁꯤꯡ ꯍꯥꯏꯕꯁꯤꯗꯤ ꯑꯩꯈꯣꯏꯒꯤ ꯇꯣꯇꯤ ꯐꯪꯗꯕ, ꯇꯣꯇꯤꯒꯤ ꯏꯁꯤꯡ ꯐꯪꯗꯕ, ꯇꯦꯞ ꯋꯥꯇꯔ ꯐꯪꯗꯕ ꯃꯐꯝꯗꯗꯤ ꯄꯨꯈ꯭ꯔꯤ, ꯇꯨꯔꯦꯟ ꯁꯤꯗꯒꯤ ꯁꯤꯖꯤꯟꯅꯩ꯫ ꯍꯣꯏ꯫ ꯑꯗꯨꯒ ꯇꯣꯇꯤꯒꯤ ꯑꯩꯈꯣꯏꯒꯤ ꯏꯁꯤꯡ ꯐꯪꯕ ꯃꯐꯝꯗꯅ ꯇꯣꯇꯤꯒꯤ ꯑꯔꯨꯕ ꯏꯁꯤꯡꯗꯣ ꯑꯗꯨꯝ ꯁꯤꯖꯤꯟꯅꯔꯦ꯫ ꯑꯗꯨꯕꯨ ꯏꯁꯤꯡ ꯑꯔꯨꯝꯕ ꯂꯨꯝꯗꯕꯒꯤ ꯃꯇꯥꯡꯗꯗꯤ ꯑꯩꯈꯣꯏꯒꯤ ꯃꯅꯤꯄꯨꯔꯒꯤ ꯁꯤꯆꯨꯋꯦꯁꯟꯁꯤ ꯏꯁꯤꯡ ꯄꯨꯔꯤꯕ ꯄꯥꯏꯞꯀꯁꯦ ꯂꯤꯛ ꯑꯣꯏꯕ ꯈꯣꯠꯄꯁꯤ ꯌꯥꯝ ꯊꯦꯡꯅꯕꯅꯤꯅ, ꯑꯩꯈꯣꯏ ꯇꯤꯟ ꯀꯥꯡꯅꯆꯤꯡꯕ, ꯍꯣꯏ, ꯍꯣꯏ, ꯌꯥꯎꯔꯛꯄꯁꯦ꯫ ꯇꯤꯟ ꯀꯥꯡ ꯌꯥꯎꯔꯝꯕꯒꯤ ꯆꯥꯟꯁꯦꯁꯇꯣ ꯌꯥꯝ ꯋꯥꯡꯕꯅꯤꯅ, ꯑꯗꯨꯅ ꯑꯔꯨꯝꯕ ꯊꯛꯄꯁꯦ, ꯑꯔꯨꯝꯕ ꯂꯨꯝꯊꯣꯛꯑꯕ, ꯃꯤꯅꯤꯠ 10 ꯕꯣꯏꯜ ꯇꯧꯔꯒ ꯂꯨꯝꯊꯣꯛꯑꯒ ꯏꯪꯍꯜꯂꯒ ꯊꯛꯄ꯫ ꯁꯥꯔꯤꯉꯩꯗ ꯊꯛꯄ ꯀꯩꯁꯨ ꯗꯔꯀꯥꯔ ꯑꯣꯏꯗꯦ꯫ ꯏꯪꯍꯜꯂꯒ ꯆꯞ ꯆꯥꯅ ꯅꯣꯔꯃꯦꯜ ꯇꯦꯝꯄꯔꯦꯆꯔꯗ, ꯔꯨꯝ ꯇꯦꯝꯄꯔꯦꯆꯔꯗ ꯄꯨꯔꯛꯑꯒ ꯑꯗꯨꯝ ꯄꯤꯊꯛꯄ꯫ ꯑꯗꯨꯒ ꯃꯔꯨꯑꯣꯏꯅ ꯑꯩꯈꯣꯏꯒꯤ ꯄꯥꯠ, ꯇꯨꯔꯦꯟ ꯑꯁꯤꯗꯒꯤ ꯊꯛꯄꯁꯤ ꯁꯨꯡꯁꯣꯏ ꯁꯣꯏꯗꯅ ꯂꯨꯝꯕꯤꯕꯁꯤ ꯗꯔꯀꯥꯔ ꯑꯣꯏꯔꯦ꯫ ꯏꯁꯤꯡ ꯂꯨꯝꯃꯒ ꯏꯪꯍꯜꯂꯒ ꯄꯤꯊꯛꯄꯁꯦ꯫ ꯑꯗꯨꯅ ꯑꯦꯅꯤ ꯆꯍꯤ 1ꯒꯤ ꯃꯅꯨꯡꯗꯁꯨ ꯌꯥꯔꯦ, 1 ꯍꯦꯜꯂꯒꯁꯨ ꯌꯥꯔꯦ꯫ ꯊꯥ 6ꯄꯨ ꯍꯦꯜꯂꯕꯗꯤ ꯃꯥꯒꯤ ꯗꯔꯀꯥꯔ ꯑꯣꯏꯕ ꯏꯁꯤꯡ ꯊꯛꯄ ꯃꯇꯝꯗ ꯂꯨꯝꯃꯒ ꯏꯪꯍꯜꯂꯒ ꯄꯤꯊꯛꯄꯤꯕꯁꯦ ꯁꯤ ꯌꯥꯝ ꯗꯔꯀꯥꯔ ꯑꯣꯏ꯫ ꯑꯩꯈꯣꯏꯒꯤ ꯍꯧꯖꯤꯛꯀꯤ ꯃꯅꯤꯄꯨꯔꯒꯤ ꯑꯣꯏꯕ ꯁꯤꯆꯨꯋꯦꯁꯟꯁꯤꯒꯤ ꯃꯅꯨꯡ ꯆꯟꯅꯗꯤ ꯃꯔꯨ ꯑꯣꯏꯅꯗꯤ ꯍꯥꯏꯇꯥꯔꯦ, ꯑꯩꯈꯣꯏꯒꯤ ꯏꯁꯤꯡ ꯑꯔꯨꯝꯕ ꯄꯤꯊꯛꯄꯁꯤꯅ ꯈ꯭ꯋꯥꯏꯗꯒꯤ ꯑꯐꯕ ꯑꯣꯞꯁꯟ ꯑꯃ ꯑꯣꯏꯔꯤꯅꯦꯕ꯫ ꯑꯣꯏ꯫ ꯑꯗꯨꯒ ꯃꯦꯗꯥꯝ, ꯑꯃꯨꯛ ꯈꯪꯖꯅꯤꯡꯕꯁꯤꯅ ꯑꯩꯈꯣꯏꯒꯤ ꯀꯅꯥꯒꯨꯝꯕꯅ ꯁꯨꯝ ꯍꯥꯏꯅꯕ ꯃꯇꯝꯗ ꯑꯩꯈꯣꯏꯒꯤ ꯃꯤꯅꯔꯦꯜ ꯋꯥꯇꯔ ꯕꯣꯇꯜꯁꯦ ꯑꯩꯈꯣꯏꯒꯤ ꯂꯨꯝꯗ꯭ꯔꯒꯁꯨ ꯑꯗꯨꯝ ꯄꯤꯊꯛꯄ ꯌꯥꯔꯦ ꯍꯥꯏꯕ ꯑꯃꯁꯨ ꯍꯥꯏꯅꯩ꯫ ꯍꯣꯏ꯫ ꯑꯗꯣ ꯀꯅꯥꯒꯨꯝꯕꯅ ꯏꯁꯤꯡꯁꯦ ꯀꯔꯤꯒꯨꯝꯕ ꯃꯤꯅꯔꯦꯜ ꯋꯥꯇꯔ ꯕꯣꯇꯜꯁꯦ, ꯑꯁꯤꯗ ꯌꯥꯎꯕ ꯏꯁꯤꯡꯁꯦ ꯑꯩꯈꯣꯏꯅ ꯂꯨꯝꯊꯣꯛꯈꯤꯕ ꯇꯥꯔꯒꯗꯤ, ꯃꯩꯗ ꯋꯥꯟꯁ ꯑꯃꯨꯛ ꯊꯥꯡꯒꯠꯈꯤꯕ ꯇꯥꯔꯒꯗꯤ, ꯃꯉꯣꯟꯗ ꯌꯥꯎꯔꯤꯕ ꯑꯩꯈꯣꯏꯒꯤ ꯍꯛꯆꯥꯡꯗ ꯀꯥꯟꯅꯔꯤꯕ ꯄꯣꯠꯁꯛ ꯑꯁꯦ ꯃꯁꯤ ꯃꯥꯡꯉꯤ ꯀꯥꯏꯅ ꯍꯦꯛ ꯍꯥꯏꯅꯕꯁꯨ ꯌꯥꯎꯏ꯫ ꯁꯤ ꯆꯨꯝꯕ꯭ꯔꯥ, ꯃꯦꯗꯥꯝ? ꯀꯃꯥꯏꯅ ꯇꯧꯏ ꯁꯤꯃꯗꯤ? ꯃꯤꯅꯔꯦꯜ ꯋꯥꯇꯔ ꯕꯣꯇꯜꯒꯤ ꯁꯤꯖꯤꯟꯅꯕ ꯃꯇꯥꯡꯗꯗꯤ ꯍꯥꯏꯔꯨꯔꯒꯗꯤ, ꯃꯤꯅꯔꯦꯜ ꯋꯥꯇꯔ ꯍꯥꯏꯕꯁꯤ ꯀꯔꯤꯅꯣ ꯍꯥꯏꯕꯁꯤꯅꯦꯕ꯫ ꯑꯗ ꯏꯁꯤꯡ ꯑꯆꯝꯕ ꯁꯤꯗꯩꯁꯤꯗ ꯃꯣꯏꯅ ꯈꯤꯇꯪ ꯃꯤꯅꯔꯦꯜꯒꯤ ꯁꯔꯨꯛ ꯈꯔ ꯍꯦꯟꯅ ꯆꯥꯡ ꯋꯥꯡꯅ ꯌꯥꯎꯕ, ꯑꯗꯨꯒꯨꯝꯕꯗꯨ ꯑꯣꯏꯕꯅꯤ꯫ ꯑꯗꯨꯕꯨ ꯑꯗꯨꯗ ꯌꯥꯎꯔꯤꯕ ꯃꯤꯅꯔꯦꯜ ꯋꯥꯇꯔꯗꯨ ꯊꯛꯑꯒ ꯑꯩꯈꯣꯏꯗ ꯍꯛꯆꯥꯡꯗ ꯀꯥꯟꯅꯒꯗꯕ ꯃꯆꯤ ꯑꯣꯏꯕ ꯆꯤꯟꯖꯥꯛꯇꯨ ꯐꯪꯉꯦ ꯍꯥꯏꯕꯗꯤ ꯅꯠꯇꯦꯕ꯫ ꯑꯩꯈꯣꯏꯅ ꯇꯣꯉꯥꯟꯅ ꯆꯤꯟꯖꯥꯛꯇꯒꯤ ꯃꯤꯅꯔꯦꯜꯒꯤ ꯁꯔꯨꯛ, ꯃꯤꯅꯔꯦꯜꯗ ꯍꯥꯏꯔꯒ ꯑꯥꯏꯔꯟ, ꯀꯦꯜꯁꯤꯌꯝ, ꯃꯦꯒꯅꯤꯁꯤꯌꯝ ꯀꯥꯏꯅ ꯂꯩꯔꯤ ꯃꯌꯥꯝꯁꯦ, ꯑꯁꯤ ꯆꯤꯟꯖꯥꯛꯇꯒꯤ ꯐꯪꯕꯗꯣ ꯑꯗꯨꯅ ꯑꯗꯨꯝ ꯁꯐꯤꯁꯦꯟꯅꯦꯕ꯫ ꯑꯗꯨꯅ ꯃꯤꯅꯔꯦꯜ ꯋꯥꯇꯔ ꯕꯣꯇꯜ ꯊꯛꯄꯗ ꯂꯨꯝꯕ ꯅꯠꯇ꯭ꯔꯒ ꯂꯨꯝꯗꯕ ꯊꯣꯏꯅ ꯀꯩꯁꯨ ꯊꯣꯏꯗꯣꯛꯄ ꯂꯩꯇꯦ꯫ ꯑꯗꯨꯒ ꯗꯣꯛꯇꯔ, ꯑꯩꯈꯣꯏꯒꯤ ꯑꯉꯥꯡ ꯑꯃꯗ ꯑꯩꯈꯣꯏꯒꯤ ꯁꯟ ꯁꯪꯒꯣꯝ ꯄꯤꯊꯛꯄ ꯍꯧꯕꯁꯦ, ꯃꯁꯤ ꯆꯍꯤ ꯀꯌꯥꯗꯒꯤ ꯑꯩꯈꯣꯏꯅ ꯁꯟ ꯁꯪꯒꯣꯝꯁꯦ ꯑꯗꯨꯝ ꯄꯤꯊꯛꯄ ꯌꯥꯕꯒꯦ? ꯃꯥꯒꯤ ꯀꯥꯟꯅꯕꯁꯨ ꯈꯖꯤꯛꯇꯪ ꯇꯥꯛꯄꯤꯌꯨ, ꯗꯣꯛꯇꯔ꯫ ꯍꯣꯏ꯫ ꯃꯃꯥꯒꯤ ꯈꯣꯝꯂꯥꯡꯁꯤ ꯍꯦꯛ ꯄꯣꯛꯄꯗꯒꯤ ꯊꯛꯄ ꯍꯧꯔꯦ꯫ ꯊꯥ 6 ꯐꯥꯎꯕ ꯏꯁꯤꯡ ꯐꯥꯎ ꯊꯛꯇꯈꯩ ꯈꯣꯝꯂꯥꯡ ꯊꯛꯑꯦ꯫ ꯍꯣꯏ꯫ ꯑꯗꯨꯒ ꯑꯩꯈꯣꯏꯒꯤ ꯅ꯭ꯌꯨꯇ꯭ꯔꯤꯁꯟ ꯒꯥꯏꯗꯂꯥꯏꯟꯁ ꯑꯉꯥꯡꯒꯤꯗꯤ ꯂꯩ꯫ ꯑꯗꯨꯒꯤ ꯃꯇꯨꯡ ꯏꯟꯅꯗꯤ ꯆꯍꯤ 2 ꯐꯥꯎꯕꯗꯤ ꯃꯃꯥꯒꯤ ꯈꯣꯝꯂꯥꯡꯁꯦ ꯁꯨꯡꯁꯣꯏ ꯁꯣꯏꯗꯅ ꯄꯤꯊꯛꯄꯤꯌꯨ ꯍꯥꯏ꯫ ꯑꯗꯨꯅ ꯃꯃꯥꯒꯤ ꯈꯣꯝꯂꯥꯡ ꯊꯛꯑꯒꯗꯤ ꯁꯟꯒꯤ ꯁꯪꯒꯣꯝꯁꯤ ꯊꯣꯏꯅꯗꯤ ꯗꯔꯀꯥꯔꯗꯤ ꯑꯣꯏꯗ꯭ꯔꯦ꯫ ꯑꯗꯨꯕꯨ ꯃꯃꯥꯒꯤ ꯈꯣꯝꯂꯥꯡ ꯄꯤꯊꯛꯇꯕ ꯑꯉꯥꯡ ꯂꯩꯔꯒꯗꯤ, ꯑꯩꯈꯣꯏꯅ ꯑꯜꯇꯔꯅꯦꯇꯤꯞ ꯌꯦꯡꯉꯛꯄ ꯀꯥꯟꯗ ꯁꯟꯒꯤ ꯁꯪꯒꯣꯝꯁꯤꯅ ꯈ꯭ꯋꯥꯏꯗꯒꯤ ꯍꯦꯟꯅ ꯃꯤꯑꯣꯏꯕꯒꯤ ꯁꯪꯒꯣꯝꯁꯤꯒ ꯅꯛꯅꯩ ꯍꯥꯏꯗꯅ ꯍꯥꯏ꯫ ꯑꯗꯨꯅ ꯁꯟꯒꯤ ꯁꯪꯒꯣꯝꯁꯦ ꯑꯗꯨꯝ ꯄꯤꯊꯛꯄ ꯌꯥꯏ꯫ ꯃꯃꯥꯗꯨ ꯄ꯭ꯔꯣꯕ꯭ꯂꯦꯝ ꯂꯩꯗꯅ, ꯃꯃꯥꯒꯤ ꯑꯩꯈꯣꯏꯒꯤ ꯍꯤꯗꯥꯛ, ꯑꯩꯈꯣꯏꯒꯤ ꯀꯦꯟꯁꯔꯒꯤ ꯍꯤꯗꯥꯛ ꯆꯥꯕ, ꯑꯗꯨꯒꯨꯝꯕꯒ ꯂꯩꯕ ꯃꯃꯥꯗꯗꯤ ꯑꯩꯈꯣꯏꯅ ꯃꯃꯥꯏ ꯈꯣꯝꯂꯥꯡꯁꯦ ꯄꯤꯊꯛꯀꯅꯨ ꯍꯥꯏ꯫ ꯑꯗꯨꯒꯨꯝꯕ ꯀꯥꯟꯗ ꯑꯩꯈꯣꯏꯅ ꯁꯟꯒꯤ ꯁꯪꯒꯣꯝꯁꯦ ꯑꯗꯨꯝ ꯄꯤꯊꯛꯄ, ꯍꯦꯛ ꯄꯣꯛꯄꯗꯒꯤ ꯑꯗꯨꯝ ꯍꯧꯕ ꯌꯥꯏ꯫ ꯑꯗꯨꯒ ꯄꯤꯊꯛꯄ ꯀꯥꯟꯗ ꯁꯟꯒꯤ ꯁꯪꯒꯣꯝꯁꯤꯗ ꯃꯥꯒꯤ ꯀꯦꯂꯣꯔꯤ ꯚꯦꯂꯨ, ꯃꯥꯒꯤ ꯀꯥꯟꯅꯕ ꯌꯦꯡꯉꯛꯄ ꯀꯥꯟꯗꯗꯤ, ꯑꯩꯈꯣꯏꯒꯤ ꯆꯤꯅꯤꯒꯤ ꯁꯔꯨꯛꯁꯦ ꯈꯔ ꯍꯟꯊꯩꯌꯦ ꯁꯟꯒꯤ ꯁꯪꯒꯣꯝꯗ꯫ ꯑꯗꯨꯅ ꯆꯤꯅꯤ ꯈꯔ ꯍꯥꯞꯄꯒ ꯑꯗꯨꯝ ꯄꯤꯊꯛꯄ ꯌꯥꯏ꯫ ꯑꯗꯨꯕꯨ ꯐꯖꯅ ꯕꯣꯏꯜ ꯇꯧꯔꯒ, ꯁꯪꯒꯣꯝꯗꯨ ꯐꯖꯅ ꯂꯣꯜꯂꯒ, ꯏꯁꯤꯡ ꯌꯥꯟꯗꯕꯤꯗ ꯇꯧꯔꯒ ꯄꯤꯊꯛꯄꯗꯤ ꯐꯩ꯫ ꯀꯔꯤꯒꯤꯅꯣ ꯍꯥꯏꯔꯒꯗꯤ ꯃꯥꯒꯤ ꯃꯍꯤꯛ, ꯁꯟꯗꯨꯅ ꯀꯔꯤꯒꯨꯝꯕ ꯑꯅꯥꯕꯒꯨꯝꯕ ꯑꯣꯏꯔꯝꯃꯣ, ꯑꯗꯨꯗꯒꯤ ꯐꯪꯉꯛꯄ ꯁꯪꯒꯣꯝꯗꯣ ꯑꯣꯏꯔꯒꯗꯤ ꯁꯪꯒꯣꯝꯗ ꯑꯗꯨꯝ ꯇ꯭ꯔꯥꯟꯁꯃꯤꯠ ꯇꯧꯕ ꯌꯥꯏꯑꯕ, ꯂꯥꯏꯅꯥ ꯇꯤꯟꯅꯥ ꯀꯣ꯫ ꯉꯁꯥꯏꯒꯤ ꯁꯟꯁꯤꯅ ꯂꯥꯏꯅꯥ ꯄꯛꯄ ꯑꯣꯏꯔꯝꯃꯒꯗꯤ꯫ ꯍꯣꯏ꯫ ꯑꯗꯨꯅ ꯐꯖꯅ ꯕꯣꯏꯜ ꯇꯧꯔꯒ, ꯃꯥꯅ ꯊꯛꯀꯗꯕ ꯇꯦꯝꯄꯔꯦꯆꯔꯗ ꯄꯨꯔꯛꯑꯒ ꯄꯤꯊꯛꯄꯤꯕ ꯌꯥꯏ꯫ ꯁꯟꯒꯤ ꯁꯪꯒꯣꯝ ꯊꯛꯄ ꯌꯥꯏ, ꯑꯗꯨꯕꯨ ꯌꯥꯗꯦ ꯍꯥꯏꯕ ꯀꯩꯁꯨ ꯂꯩꯇꯦ꯫ ꯑꯗꯨꯕꯨ ꯃꯃꯥꯒꯤ ꯈꯣꯝꯂꯥꯡ ꯄꯤꯊꯛꯏꯕ ꯑꯉꯥꯡꯗꯗꯤ ꯁꯟꯒꯤ ꯁꯪꯒꯣꯝꯁꯦ ꯊꯣꯏꯅꯗꯤ ꯗꯔꯀꯥꯔ ꯑꯣꯏꯗꯦ꯫ ꯑꯗꯨꯒ ꯗꯣꯛꯇꯔ, ꯍꯧꯖꯤꯛꯀꯤ ꯃꯇꯝꯗ ꯑꯩꯈꯣꯏꯒꯤ ꯁ꯭ꯀꯨꯜ ꯆꯠꯄ ꯑꯣꯏꯒꯦꯔꯥ, ꯑꯗꯨꯒ ꯑꯦꯅꯤ ꯀꯤꯗ ꯁꯦꯟꯇꯔ ꯑꯃꯗ ꯆꯠꯄ ꯑꯣꯏꯒꯦꯔꯥ, ꯑꯉꯥꯡꯁꯤꯡꯁꯦ ꯑꯩꯈꯣꯏꯒꯤ ꯌꯥꯝꯅ ꯉꯟꯅ ꯉꯟꯅ ꯊꯥꯕꯒꯤ ꯆꯠꯅꯕꯤ ꯑꯃꯁꯨ ꯍꯦꯛ ꯂꯩꯔꯛꯄ꯫ ꯃꯁꯤꯅ ꯃꯔꯝ ꯑꯣꯏꯔꯒ ꯉꯁꯥꯏꯒꯤ ꯑꯉꯥꯡꯗ ꯄꯤꯖꯅꯕꯒꯤꯗꯃꯛꯇ ꯑꯩꯈꯣꯏꯅ ꯊꯣꯡ ꯊꯥꯛꯅꯕ ꯈꯨꯗꯤꯡꯃꯛ ꯍꯣꯠꯅꯔꯛꯄ ꯃꯇꯝꯗ ꯌꯥꯝꯅ ꯉꯟꯈꯤꯕꯅ ꯑꯉꯥꯡꯁꯤꯡꯁꯦ ꯑꯩꯈꯣꯏꯒꯤ ꯕ꯭ꯔꯦꯛꯐꯥꯁ ꯆꯥꯎ ꯍꯥꯏꯕ ꯌꯥꯔꯛꯇꯕ ꯑꯉꯥꯡꯁꯨ ꯑꯗꯨꯃꯛ ꯃꯌꯥꯎꯏ꯫ ꯑꯗꯣ ꯀꯔꯤꯒꯨꯝꯕ ꯃꯇꯝꯗ ꯁꯨꯃꯥꯏꯅ ꯕ꯭ꯔꯦꯛꯐꯥꯁ ꯆꯥꯗꯕꯤꯗ, ꯅꯣꯡꯃꯁꯤꯒꯤ ꯕ꯭ꯔꯦꯛꯐꯥꯁꯁꯦ ꯁꯨꯡꯌꯥꯎ ꯌꯥꯎꯗꯕꯤꯗ ꯂꯦꯟꯈꯤꯕ, ꯆꯠꯈꯤꯕ ꯑꯉꯥꯡꯁꯤꯡꯁꯦ, ꯃꯈꯣꯏꯗ, ꯃꯈꯣꯏꯒꯤ ꯍꯦꯜꯊꯇ ꯍꯥꯏꯖꯕ ꯇꯥꯔꯦ, ꯀꯌꯥꯃꯨꯛ ꯌꯥꯝꯅ ꯑꯀꯥꯏꯕ ꯂꯩꯕꯒꯦ? ꯑꯗꯨꯒ ꯃꯈꯣꯏꯅ ꯕ꯭ꯔꯦꯛꯐꯥꯁ ꯏꯒꯅꯣꯔ ꯇꯧꯔꯤꯕ, ꯆꯥꯅꯤꯡꯗ꯭ꯔꯤꯕꯁꯦ, ꯁꯤꯒꯤ ꯑꯣꯞꯁꯟ ꯑꯣꯏꯕ ꯌꯥꯕꯁꯦ ꯑꯩꯈꯣꯏꯅ ꯀꯔꯤ ꯀꯔꯤꯗ ꯁꯤꯟꯕ ꯌꯥꯕꯒꯦ ꯍꯥꯏꯕꯒꯤ ꯃꯇꯥꯡꯗꯁꯨ ꯈꯖꯤꯛꯇꯪ ꯊꯝꯕꯤꯌꯨ꯫ ꯌꯥꯅꯤ꯫ ꯑꯩꯈꯣꯏꯅ ꯃꯁꯤꯒꯤ ꯃꯇꯥꯡꯁꯤꯗ ꯑꯩꯈꯣꯏꯅ ꯄꯨꯖꯅꯤꯡꯕꯁꯤ ꯍꯦꯜꯗꯤ ꯏꯇꯤꯡ ꯍꯦꯕꯤꯠꯁ ꯍꯥꯏꯁꯦ꯫ ꯍꯦꯜꯗꯤ ꯏꯇꯤꯡ ꯍꯦꯕꯤꯠ ꯍꯥꯏꯕꯁꯤꯗ ꯉꯁꯥꯏꯁꯨ ꯄꯟꯖꯈ꯭ꯔꯦ, ꯃꯥꯒꯤ ꯃꯆꯜ ꯁꯨꯕ ꯆꯤꯟꯖꯥꯛ, ꯑꯗꯩ ꯃꯇꯝ ꯆꯥꯅ ꯆꯥꯕ, ꯑꯦꯃꯥꯎꯟ, ꯃꯥꯒꯤ ꯆꯥꯒꯗꯕ ꯆꯥꯡꯗꯣ ꯁꯨꯅ ꯆꯥꯕ, ꯀꯦꯂꯣꯔꯤ ꯁꯨꯅ ꯆꯥꯕ꯫ ꯑꯗꯣ ꯑꯉꯥꯡ ꯑꯃꯅ ꯃꯥꯅ ꯁ꯭ꯀꯨꯜ ꯆꯠꯄ ꯍꯧꯔꯛꯑꯦ, ꯑꯗꯨ ꯅꯠꯇ꯭ꯔꯒꯅ ꯄ꯭ꯔꯤ ꯁ꯭ꯀꯨꯜꯗ ꯊꯥꯔꯦ, ꯑꯗꯨꯀꯥꯟꯗ ꯀꯔꯤ ꯆꯥꯔꯒ ꯀꯔꯤ ꯕ꯭ꯔꯦꯛꯐꯥꯁ ꯄꯤꯖꯔꯒ ꯊꯥꯒꯗꯒꯦ ꯍꯥꯏꯔꯛꯄ ꯀꯥꯟꯗꯗꯤ, ꯑꯩꯈꯣꯏꯒꯤ ꯆꯤꯟꯖꯥꯛꯁꯤ ꯑꯩꯈꯣꯏ ꯃꯇꯝꯁꯤ, ꯆꯥꯕꯒꯤ ꯃꯇꯝꯁꯤ ꯑꯩꯈꯣꯏꯅ ꯑꯍꯨꯝ ꯃꯔꯤ ꯊꯣꯛꯅ ꯈꯥꯏꯗꯣꯛꯑꯦ, ꯍꯣꯏ꯫ ꯅꯣꯔꯃꯦꯜꯂꯤ꯫ ꯑꯌꯨꯛꯇ ꯆꯥꯕꯁꯤꯅ ꯕ꯭ꯔꯦꯛꯐꯥꯁ ꯈꯔ ꯉꯟꯅ ꯆꯥꯕ, ꯄꯨꯡ 8ꯒ ꯆꯥꯕ, 7, 9 ꯁ꯭ꯋꯥꯏꯗ ꯆꯥꯕꯁꯦ꯫ ꯑꯗꯨꯒꯤ ꯃꯇꯨꯡꯗ ꯑꯩꯈꯣꯏꯒꯤ ꯂꯟꯆ ꯍꯥꯏꯔꯒ ꯆꯥꯛꯂꯦꯟ ꯄꯨꯡ 1, 12 ꯁ꯭ꯋꯥꯏꯗꯒꯤ ꯍꯧꯔꯒ ꯄꯨꯡ 2 ꯐꯥꯎꯕ ꯑꯗꯨꯝ ꯆꯥꯕ ꯌꯥꯔꯦ꯫ ꯑꯗꯒꯤ ꯅꯨꯡꯗꯥꯡꯒꯤ ꯆꯥꯛ, ꯅꯨꯡꯗꯥꯡꯒꯤ ꯑꯩꯈꯣꯏꯒꯤ ꯗꯤꯅꯔ ꯍꯥꯏꯔꯦ꯫ ꯗꯤꯅꯔꯁꯦ꯫ 6, 7, 8 ꯁꯨꯃꯥꯏꯅ ꯑꯩꯈꯣꯏ ꯀꯩꯅꯣꯒꯤ ꯃꯇꯨꯡ ꯏꯟꯅ꯫ ꯁꯤꯗ ꯃꯔꯛꯇ ꯑꯩꯈꯣꯏꯒꯤ ꯁ꯭ꯅꯦꯛꯁ ꯍꯥꯏꯗꯅ ꯃꯆꯦꯠ ꯃꯆꯦꯠ, ꯆꯥ ꯊꯛꯄꯒ ꯁꯪꯒꯣꯝ ꯊꯛꯄꯒ ꯂꯣꯏꯅ ꯂꯣꯏꯅꯅ ꯑꯍꯦꯟꯕ ꯆꯤꯟꯖꯥꯛ ꯑꯗꯨꯝ ꯆꯥꯕ ꯌꯥꯎꯅꯔꯤ꯫ ꯑꯗꯣ ꯕ꯭ꯔꯦꯛꯐꯥꯁꯀꯤ ꯃꯇꯥꯡꯗ ꯑꯉꯟꯕ ꯈ꯭ꯋꯥꯏꯗꯒꯤ ꯍꯥꯟꯅ ꯆꯥꯒꯗꯕ ꯆꯤꯟꯖꯥꯛꯁꯦ, ꯁꯤꯅꯦꯕ ꯌꯥꯝ ꯃꯔꯨ ꯑꯣꯏꯔꯤꯁꯦ꯫ ꯍꯣꯏ꯫ ꯌꯥꯝ ꯍꯛꯆꯥꯡ ꯐꯍꯟꯒꯦ ꯍꯥꯏ ꯇꯥꯔꯒꯗꯤ ꯑꯩꯈꯣꯏ ꯕ꯭ꯔꯦꯛꯐꯥꯁꯁꯤ ꯐꯖꯅ ꯃꯆꯜ ꯁꯨꯕ꯫ ꯉꯁꯥꯏ ꯃꯆꯜ ꯁꯨꯕ ꯍꯥꯏꯗꯨꯗ protein, carbohydrate, fat, minerals, vitamins ꯃꯌꯥꯝ ꯁꯨꯕ, ꯍꯣꯏ꯫ ꯄꯤꯖꯒꯗꯕ꯫ ꯑꯣ꯫ ꯑꯗꯨꯕꯨ ꯑꯩꯈꯣꯏꯅ ꯆꯥꯛ ꯉꯥꯛꯇ ꯆꯥꯒꯅꯤ ꯍꯥꯏꯕꯗꯤ ꯂꯩꯇꯦ꯫ ꯕ꯭ꯔꯦꯛꯐꯥꯁꯇ ꯆꯥꯛꯁꯤ ꯆꯥꯒꯅꯤ ꯍꯥꯏꯕ ꯂꯩꯇꯕꯁꯤ ꯀꯔꯤꯒꯤꯅꯣ ꯍꯥꯏꯔꯒꯗꯤ, ꯆꯥꯛꯁꯤꯅ ꯄꯤꯔꯤꯁꯤ ꯀꯥꯔꯕꯣꯍꯥꯏꯗ꯭ꯔꯦꯠꯅꯦꯕ꯫ ꯑꯗꯣ ꯑꯩꯈꯣꯏꯅ ꯑꯇꯣꯞꯄ ꯀꯥꯔꯕꯣꯍꯥꯏꯗ꯭ꯔꯦꯠ ꯑꯇꯣꯞꯄ ꯐꯣꯝꯗ ꯄꯤꯕ ꯌꯥꯏꯑꯕ꯫ ꯇꯟ ꯑꯣꯏꯅ ꯍꯧꯔꯒ ꯄꯤꯕ ꯌꯥꯏ, ꯑꯗꯒꯤ ꯕ꯭ꯔꯦꯗꯀꯨꯝꯕ ꯑꯗꯨꯝ ꯄꯤꯕ ꯌꯥꯏ, ꯑꯗꯒꯤ ꯑꯩꯈꯣꯏꯒꯤ ꯑꯣꯠꯁ ꯀꯥꯏꯅꯁꯨ ꯂꯩꯀꯣ꯫ ꯍꯣꯏ꯫ ꯁꯤꯒꯨꯝꯕ ꯀꯥꯔꯕꯣꯍꯥꯏꯗ꯭ꯔꯦꯠ ꯐꯪꯕ ꯑꯁꯤ ꯑꯗꯨꯝ ꯄꯤꯕ ꯌꯥꯏ꯫ ꯑꯗꯨ ꯀꯥꯔꯕꯣꯍꯥꯏꯗ꯭ꯔꯦꯠꯇꯨꯅꯦ ꯂꯣꯏꯅ ꯂꯣꯏꯅꯅ ꯄ꯭ꯔꯣꯇꯤꯟꯒꯤ ꯁꯔꯨꯛ ꯌꯥꯎꯍꯟꯒꯅꯤ ꯍꯥꯏꯅꯈ꯭ꯔꯦꯀꯣ꯫ ꯄ꯭ꯔꯣꯇꯤꯟꯒꯤ ꯁꯔꯨꯛ ꯍꯥꯏꯔꯒꯗꯤ ꯍꯋꯥꯏꯗꯒꯤ ꯌꯥꯔꯦ, ꯁꯪꯒꯣꯝꯗꯒꯤ ꯌꯥꯔꯦ, ꯑꯗꯨꯒ ꯁꯥ ꯉꯥꯗꯒꯤ ꯌꯥꯔꯦ, ꯌꯦꯔꯨꯝꯗꯒꯤ ꯌꯥꯔꯦ꯫ ꯁꯨꯃꯥꯏꯅ ꯇꯧꯗꯅ ꯕ꯭ꯔꯦꯛꯐꯥꯁ ꯆꯥꯕ ꯃꯇꯝꯗ ꯃꯥꯅ ꯆꯥꯅꯤꯡꯕ ꯚꯦꯔꯥꯏꯇꯤꯗꯣ ꯌꯦꯡꯕꯤꯔꯒ, ꯑꯉꯥꯡꯗꯨꯒꯤ ꯑꯄꯥꯝꯕꯗꯨꯁꯨ ꯑꯩꯈꯣꯏ ꯔꯦꯁꯄꯦꯛ ꯇꯧꯕꯤꯕ ꯗꯔꯀꯥꯔ ꯂꯩꯀꯣ꯫ ꯃꯥꯅ ꯄꯥꯝꯃꯤꯁꯤ ꯀꯔꯤꯅꯣ ꯍꯥꯏꯁꯦ ꯑꯩꯈꯣꯏꯅ ꯐꯣꯔꯁꯂꯤ ꯍꯦꯛꯇ ꯁꯤ ꯆꯥꯗꯕ ꯌꯥꯗꯦ ꯍꯥꯏꯕ ꯂꯩꯇꯦꯕ꯫ ꯍꯣꯏ꯫ ꯑꯗꯨꯃꯥꯏꯅ ꯃꯥꯒꯤ ꯔꯦꯁꯄꯦꯛꯐꯨꯜ ꯑꯣꯏꯕ ꯆꯤꯟꯖꯥꯛꯇꯨ ꯌꯦꯡꯕꯤꯔꯒ, ꯍꯧꯖꯤꯛꯀꯤ ꯍꯥꯏꯔꯤꯕ ꯃꯆꯜꯗꯣ, ꯀꯥꯔꯕꯣꯍꯥꯏꯗ꯭ꯔꯦꯠ, ꯐꯦꯠ, ꯄ꯭ꯔꯣꯇꯤꯟ ꯑꯗꯨ ꯌꯥꯎꯔꯒ ꯁꯦꯝꯕꯤꯔꯒ ꯆꯥꯈꯤꯕꯗ, ꯆꯠꯈꯤꯕꯗ ꯊꯣꯏꯗꯣꯛꯅ ꯀꯩꯁꯨ ꯑꯉꯥꯡꯗꯨꯗ ꯁꯣꯛꯀꯗꯕ ꯂꯩꯇꯦꯅ ꯍꯥꯏꯖꯅꯤꯡꯉꯤ꯫ ꯑꯗꯨꯒ ꯗꯣꯛꯇꯔ, ꯑꯩꯈꯣꯏꯒꯤ ꯑꯉꯥꯡꯁꯤꯡꯗ ꯃꯈꯣꯏꯅ ꯆꯥꯔꯤꯕ ꯆꯤꯟꯖꯥꯛ ꯑꯁꯤ ꯑꯩꯈꯣꯏꯒꯤ ꯃꯈꯣꯏꯁꯦ ꯃꯆꯤ ꯑꯣꯏꯕ ꯆꯤꯟꯖꯥꯛꯁꯤ ꯆꯥꯕꯗ ꯋꯥꯠꯂꯦ, ꯑꯥꯏꯔꯟ ꯋꯥꯠꯂꯦ ꯍꯥꯏꯕꯅꯆꯤꯡꯕ ꯈꯨꯗꯤꯡꯃꯛ ꯈꯪꯕꯁꯦ, ꯃꯁꯤ ꯃꯈꯣꯏꯅ ꯅꯥꯔꯛꯑꯕ ꯃꯇꯝꯗꯗꯃꯛ ꯈꯪꯒꯗ꯭ꯔꯥ, ꯅꯠꯇ꯭ꯔꯒ ꯑꯩꯈꯣꯏꯅ ꯃꯈꯣꯏꯗ ꯈꯪꯕ ꯌꯥꯕꯁꯦ, ꯗꯣꯛꯇꯔ, ꯃꯁꯤ ꯃꯇꯧ ꯀꯔꯝꯅ ꯈꯪꯒꯗꯒꯦ ꯍꯥꯏꯕꯒꯤ ꯌꯥꯝ ꯃꯔꯨ ꯑꯣꯏꯕ ꯀꯣꯏꯁꯟꯅꯤ ꯍꯪꯕꯤꯔꯤꯁꯦ꯫ ꯑꯩꯈꯣꯏꯅ ꯑꯩꯈꯣꯏꯅ ꯆꯤꯟꯖꯥꯛꯀꯤ ꯃꯇꯥꯡꯗ ꯅꯩꯅꯕ ꯀꯥꯟꯗ ꯉꯁꯥꯏꯒꯤ ꯆꯤꯟꯖꯥꯛꯁꯦ ꯒ꯭ꯔꯨꯞ ꯑꯅꯤ ꯊꯣꯛꯅ ꯈꯥꯏꯗꯣꯛꯑꯦꯕ꯫ ꯒ꯭ꯔꯨꯞꯁꯦ ꯑꯍꯥꯟꯕꯅ ꯑꯩꯈꯣꯏꯒꯤ ꯃꯦꯀ꯭ꯔꯣꯅ꯭ꯌꯨꯇ꯭ꯔꯤꯌꯦꯟꯠꯁ ꯍꯥꯏꯗꯅ ꯆꯥꯎꯅ ꯆꯥꯎꯅ ꯆꯥꯕ ꯌꯥꯕ ꯀꯥꯔꯕꯣꯍꯥꯏꯗ꯭ꯔꯦꯠ, ꯄ꯭ꯔꯣꯇꯤꯟ, ꯐꯦꯠ ꯍꯥꯏꯁꯦ꯫ ꯑꯗꯨꯒ ꯃꯥꯏꯀ꯭ꯔꯣꯅ꯭ꯌꯨꯇ꯭ꯔꯤꯌꯦꯟꯠꯁ ꯍꯥꯏꯔꯒꯗꯤ ꯑꯩꯈꯣꯏꯒꯤ ꯍꯛꯆꯥꯡꯅꯗꯤ ꯗꯔꯀꯥꯔ ꯑꯣꯏꯕ, ꯑꯗꯨꯕꯨ ꯑꯦꯃꯥꯎꯟꯠꯇꯤ ꯌꯥꯝꯗ꯭ꯔꯁꯨ ꯌꯥꯕ, ꯅꯣꯡꯃꯒꯤ ꯔꯤꯀ꯭ꯋꯥꯏꯔꯃꯦꯟꯠ ꯀꯩꯅꯣꯗꯣ ꯗꯔꯀꯥꯔ ꯑꯣꯏꯕꯗꯣ ꯌꯥꯝꯗ꯭ꯔꯁꯨ ꯌꯥꯕ, ꯑꯁꯤꯅ ꯃꯥꯏꯀ꯭ꯔꯣꯅ꯭ꯌꯨꯇ꯭ꯔꯤꯌꯦꯟꯠꯁ꯫ ꯑꯗꯣ ꯍꯧꯖꯤꯛꯀꯤ ꯑꯥꯏꯔꯟ ꯍꯥꯏꯔꯤꯕ ꯑꯩꯈꯣꯏꯒꯤ ꯃꯤꯅꯔꯦꯜꯁꯦ, ꯁꯤ ꯃꯥꯏꯀ꯭ꯔꯣꯅ꯭ꯌꯨꯇ꯭ꯔꯤꯌꯦꯟꯠꯁ ꯑꯃꯅꯦꯕ꯫ ꯑꯗꯣ ꯁꯤꯒꯤ ꯑꯥꯏꯔꯟꯁꯤ ꯋꯥꯠꯂꯀꯥꯟꯗ ꯑꯩꯈꯣꯏꯒꯤ ꯏ ꯋꯥꯠꯄꯒꯤ ꯂꯥꯏꯅꯥ, ꯑꯩꯈꯣꯏ ꯑꯦꯅꯤꯃꯤꯌꯥ ꯍꯥꯏꯀꯣ, ꯑꯁꯤ ꯅꯥꯏ꯫ ꯑꯗꯣ ꯑꯦꯅꯤꯃꯤꯌꯥꯁꯤ ꯑꯥꯏꯔꯟ ꯅꯠꯇꯕ ꯑꯇꯣꯞꯄ ꯑꯩꯈꯣꯏꯒꯤ ꯚꯤꯇꯥꯃꯤꯟ B12 ꯀꯥꯏꯅ ꯂꯩ, ꯑꯗꯨ ꯋꯥꯠꯂꯒꯁꯨ ꯑꯗꯨꯝ ꯅꯥꯕꯕꯨꯗꯤ ꯌꯥꯎꯏ꯫ ꯑꯗꯨꯕꯨ ꯑꯥꯏꯔꯟꯒꯤ ꯃꯇꯥꯡꯗ ꯑꯩꯈꯣꯏꯅ ꯈꯟꯅꯔꯛꯄ ꯀꯥꯟꯗꯗꯤ, ꯑꯥꯏꯔꯟ ꯋꯥꯠꯂꯤ ꯅꯠꯇ꯭ꯔꯒ ꯋꯥꯠꯇꯦꯁꯤ ꯀꯔꯝꯍꯥꯏꯅ ꯈꯪꯒꯗꯒꯦ ꯍꯥꯏꯕ ꯀꯣꯏꯁꯟꯁꯤꯅꯤꯀꯣ꯫ ꯑꯗꯣ ꯑꯥꯏꯔꯟ ꯋꯥꯠꯄꯁꯤ ꯑꯩꯈꯣꯏꯒꯤ ꯁ꯭ꯇꯦꯖ ꯑꯅꯤ ꯑꯍꯨꯝ ꯊꯣꯛꯅ ꯂꯩ꯫ ꯑꯍꯥꯟꯕꯗ ꯖꯁ ꯑꯥꯏꯔꯟ ꯗꯤꯐꯤꯁꯤꯌꯦꯟꯁꯤ, ꯑꯥꯏꯔꯟꯁꯤ ꯋꯥꯠꯂꯦ ꯍꯥꯏꯅ ꯍꯥꯏꯕ ꯈꯛꯇꯪ ꯑꯣꯏꯕ꯫ ꯑꯗꯨꯒꯤ ꯈꯔ ꯍꯦꯟꯒꯠꯂꯒ ꯑꯥꯏꯔꯟ ꯗꯤꯐꯤꯁꯤꯌꯦꯟꯁꯤ ꯑꯦꯅꯤꯃꯤꯌꯥ, ꯍꯥꯏꯗꯤ ꯏ ꯋꯥꯠꯄꯒꯤ ꯁꯛꯇꯝꯁꯦ ꯎꯔꯛꯄ, ꯀꯨꯆꯨ ꯀꯨꯃꯦꯟ ꯇꯥꯏꯔꯛꯄ, ꯊꯕꯛ ꯇꯧꯕꯗ ꯃꯉꯝ ꯁꯥꯟꯗꯕ, ꯑꯗꯩ ꯂꯥꯏꯔꯤꯛ ꯄꯥꯕꯗ ꯑꯉꯥꯡꯗꯁꯨ ꯃꯉꯝ ꯁꯥꯟꯗꯕ, ꯀꯟꯁꯦꯟꯇ꯭ꯔꯦꯁꯟ ꯋꯥꯠꯄ, ꯀꯣꯒꯅꯤꯇꯤꯚ ꯐꯪꯁꯟ ꯋꯥꯠꯂꯛꯄ, ꯑꯁꯨꯃꯥꯏꯅ ꯃꯥꯒꯤ ꯒ꯭ꯔꯦꯗꯁꯦ ꯃꯊꯪ ꯃꯊꯪ ꯂꯥꯛꯄꯁꯤꯗꯩꯁꯤꯗ ꯑꯥꯏꯔꯟ ꯈꯛꯇꯪ ꯋꯥꯠꯂꯦ, ꯑꯦꯅꯤꯃꯤꯌꯥꯗꯤ ꯑꯣꯏꯗ꯭ꯔꯤ, ꯏ ꯊꯥꯡꯕꯗꯤ ꯑꯗꯨꯝ ꯐꯖꯅ ꯊꯥꯡꯉꯤ ꯍꯥꯏꯕꯁꯤ ꯀꯃꯥꯏꯅ ꯈꯪꯒꯗꯒꯦ ꯍꯥꯏꯔꯗꯤ, ꯃꯈꯣꯏꯁꯦ ꯆꯥꯅꯤꯡ ꯊꯛꯅꯤꯡꯕꯁꯦ ꯄꯣꯛꯂꯛꯇꯕ ꯌꯥꯏ꯫ ꯑꯗꯒꯤ ꯃꯣꯏꯁꯦ ꯍꯥꯏꯄꯔ ꯑꯦꯛꯇꯤꯚ ꯑꯣꯏꯕ, ꯏꯔꯤꯇꯦꯕꯜ ꯑꯣꯏꯕ, ꯔꯦꯁꯂꯦꯁ ꯑꯣꯏꯕ ꯀꯣ, ꯃꯣꯏ ꯃꯁꯥꯁꯤꯗ꯫ ꯑꯗꯩ ꯅꯤꯡꯉꯥꯏꯒꯁꯦ ꯑꯗꯨꯝ ꯇꯧꯕ꯫ ꯅꯤꯡꯉꯥꯏꯒꯁꯦ ꯑꯗꯨꯝ ꯇꯧꯕ꯫ ꯑꯗꯒꯤ ꯇꯨꯝꯕꯁꯦ ꯐꯖꯅ ꯃꯄꯨꯡ ꯐꯥꯅ ꯇꯨꯝꯗꯕ꯫ ꯐꯨꯛ ꯐꯨꯛꯀ ꯍꯧꯒꯠꯄ, ꯇꯨꯝꯃꯝꯗꯥꯏꯁꯦ ꯄꯥꯛ ꯇꯨꯝꯃꯨ ꯌꯥꯗꯕ꯫ ꯁꯤꯒꯨꯝꯕꯒꯁꯦ ꯌꯥꯝ ꯇꯧꯔꯒꯗꯤ ꯑꯩꯈꯣꯏꯅ ꯀꯨꯆꯨ ꯇꯥꯏꯗ꯭ꯔꯒꯁꯨ ꯃꯥꯁꯦ ꯑꯥꯏꯔꯟ ꯋꯥꯠꯄꯒꯤ ꯁꯥꯏꯟ ꯑꯃ ꯑꯣꯏꯕ ꯌꯥꯏ ꯍꯥꯏꯕꯁꯦ ꯈꯪꯗꯣꯛꯄ ꯌꯥꯏ꯫ ꯑꯗꯨ ꯇꯦꯁ ꯇꯧꯊꯣꯛꯑꯒ ꯈꯪꯕ ꯌꯥꯏ꯫ ꯑꯗꯨꯒ ꯋꯥꯟꯁ ꯑꯩꯈꯣꯏꯒꯤ ꯀꯨꯆꯨ ꯀꯨꯃꯦꯟ ꯇꯥꯏꯕ ꯇꯧꯔꯛꯑꯒꯗꯤ ꯑꯥꯏꯔꯟ ꯋꯥꯠꯂꯦ ꯍꯥꯏꯕꯗꯣ ꯑꯗꯨꯝ ꯑꯦꯅꯤꯃꯤꯌꯥ ꯑꯣꯏꯔꯦ, ꯑꯩꯈꯣꯏ ꯏ ꯊꯥꯡꯗ꯭ꯔꯦ, ꯋꯥꯠꯂꯦ ꯍꯥꯏꯕꯁꯦ ꯑꯗꯨꯝ ꯈꯪꯅꯩ꯫ ꯑꯗꯨꯅ ꯏ ꯇꯦꯁ ꯇꯧꯊꯣꯛꯇꯅ ꯍꯤꯃꯣꯒ꯭ꯂꯣꯕꯤꯟ ꯀꯌꯥꯝ ꯂꯩ, ꯀꯩꯗꯧꯏ ꯀꯥꯏꯅ ꯌꯦꯡꯊꯣꯛꯇꯅ ꯇꯧꯕ ꯌꯥꯏ꯫ ꯑꯗꯨꯒ ꯗꯣꯛꯇꯔ, ꯑꯩꯈꯣꯏꯒꯤ ꯑꯉꯥꯡꯁꯤꯡꯗ ꯍꯦꯛ ꯍꯦꯛ ꯍꯥꯏꯅꯕꯗ ꯑꯐꯕ ꯆꯤꯟꯖꯥꯛ ꯄꯤꯖꯒꯗꯧꯕꯅꯤ, ꯑꯐꯕ ꯆꯤꯟꯖꯥꯛ ꯄꯤꯖꯒꯗꯧꯕꯅꯤ ꯍꯥꯏꯕ ꯋꯥꯐꯝꯗꯤ ꯑꯗꯨꯃꯛ ꯊꯝꯕꯤꯕ꯫ ꯑꯗꯣ ꯑꯉꯥꯡꯁꯤꯡꯒꯤꯗꯃꯛꯇ ꯑꯩꯈꯣꯏꯅ ꯁꯤꯟꯕꯤꯕ ꯌꯥꯕ ꯆꯤꯟꯖꯥꯛꯁꯤꯡꯒꯤ ꯃꯅꯨꯡꯗ ꯑꯩꯈꯣꯏꯒꯤ ꯑꯐꯕ ꯆꯤꯟꯖꯥꯛ ꯍꯥꯏꯕꯁꯤꯅ ꯀꯔꯝ ꯀꯔꯝꯕ ꯆꯤꯟꯖꯥꯛꯄꯨ ꯀꯧꯒꯗꯒꯦ? ꯑꯗꯨꯒ ꯃꯈꯣꯏꯗ ꯐꯠꯇꯕ ꯆꯤꯟꯖꯥꯛ ꯍꯥꯏꯕꯁꯤꯅ ꯀꯔꯝ ꯀꯔꯝꯕ ꯆꯤꯟꯖꯥꯛꯁꯤꯡꯕꯨ ꯀꯧꯒꯗꯒꯦ? ꯑꯐꯕ ꯑꯐꯕ ꯆꯤꯟꯖꯥꯛꯁꯤ ꯄꯤꯖꯅꯕ ꯍꯣꯠꯅꯕ ꯃꯇꯝꯗ ꯑꯩꯈꯣꯏꯅ ꯀꯔꯤ ꯀꯔꯤ ꯃꯊꯧ ꯇꯥꯕꯒꯦ ꯍꯥꯏꯕꯁꯦ, ꯁꯤꯒꯤ ꯃꯇꯥꯡꯗꯁꯨ ꯈꯖꯤꯛꯇꯪ ꯊꯝꯕꯤꯌꯨ꯫ ꯌꯥꯝ ꯆꯨꯝꯃꯤ꯫ ꯑꯩꯈꯣꯏꯅ ꯑꯉꯥꯡꯁꯤ ꯂꯩꯈꯣꯝꯒꯨꯝꯕꯅꯤ ꯍꯥꯏꯅꯔꯤꯅꯤ꯫ ꯑꯩꯈꯣꯏꯒꯤ ꯁꯦꯝꯕꯁꯤ ꯃꯤ ꯑꯃ ꯃꯁꯥ ꯐꯅꯕ ꯁꯦꯝꯕ, ꯂꯥꯏꯔꯤꯛ ꯂꯥꯏꯁꯨ ꯍꯩꯅꯕ ꯁꯦꯝꯕꯁꯦ ꯑꯉꯥꯡ ꯑꯣꯏꯔꯤꯉꯩ ꯁꯦꯝꯗꯣꯏꯅꯤ꯫ ꯑꯗꯨꯅ ꯑꯥꯔꯂꯤ ꯑꯦꯖꯨꯀꯦꯁꯟ, ꯅ꯭ꯌꯨꯇ꯭ꯔꯤꯁꯅꯦꯜ ꯑꯦꯖꯨꯀꯦꯁꯟ ꯍꯥꯏ ꯑꯩꯈꯣꯏꯅ꯫ ꯅ꯭ꯌꯨꯇ꯭ꯔꯤꯁꯟꯒꯤ ꯃꯇꯥꯡꯗ ꯑꯦꯖꯨꯀꯦꯠ ꯇꯧꯕꯤꯕ ꯑꯉꯥꯡꯁꯦꯀꯣ꯫ ꯑꯩꯈꯣꯏꯒꯤ ꯂꯥꯏꯔꯤꯛ ꯂꯥꯏꯁꯨ ꯇꯝꯕꯗꯁꯨ ꯃꯥꯒꯤ ꯚꯤꯖꯤꯇꯦꯕꯜ ꯀꯔꯤꯅꯣ, ꯑꯗꯒꯤ ꯐ꯭ꯔꯨꯠꯁ ꯀꯔꯤꯅꯣ ꯀꯥꯏꯅ ꯐꯖꯅ ꯇꯝꯕꯤꯔꯤꯑꯕ꯫ ꯑꯗꯨꯅ ꯃꯆꯜ ꯁꯨꯕ ꯑꯐꯕ ꯆꯤꯟꯖꯥꯛꯁꯦ ꯀꯔꯝꯕꯅꯣ ꯍꯥꯏꯅ ꯑꯩꯈꯣꯏꯅ ꯑꯉꯥꯡꯗ ꯇꯥꯛꯄꯤꯕ ꯃꯇꯝꯗꯗꯤ, ꯍꯥꯏꯔꯤꯕ ꯉꯁꯥꯏꯒꯤ ꯃꯥꯏꯀ꯭ꯔꯣꯅ꯭ꯌꯨꯇ꯭ꯔꯤꯌꯦꯟꯠꯁ, ꯀꯥꯔꯕꯣꯍꯥꯏꯗ꯭ꯔꯦꯠ, ꯄ꯭ꯔꯣꯇꯤꯟ ꯀꯔꯤ ꯀꯔꯤꯗ ꯌꯥꯎꯏ ꯍꯥꯏꯕꯁꯦ ꯃꯣꯏꯗ ꯈꯪꯍꯟꯕ ꯗꯔꯀꯥꯔ ꯂꯩ꯫ ꯑꯗꯨꯒ ꯄ꯭ꯔꯣꯇꯤꯟ ꯀꯔꯤꯒꯤ ꯆꯥꯔꯤꯅꯣ, ꯀꯥꯔꯕꯣꯍꯥꯏꯗ꯭ꯔꯦꯠ ꯀꯔꯤꯒꯤ ꯆꯥꯔꯤꯅꯣ ꯍꯥꯏꯁꯨ ꯈꯪꯍꯟꯕ ꯗꯔꯀꯥꯔ ꯂꯩ꯫ ꯃꯆꯜ ꯈꯨꯗꯤꯡꯃꯛꯁꯤꯒꯤ ꯀꯥꯟꯅꯕꯁꯦ꯫ ꯍꯣꯏ, ꯍꯣꯏ, ꯀꯥꯟꯅꯕꯁꯦ꯫ ꯀꯥꯔꯕꯣꯍꯥꯏꯗ꯭ꯔꯦꯠꯅ ꯑꯩꯈꯣꯏ ꯏꯅꯔꯖꯤ ꯄꯤ, ꯄ꯭ꯔꯣꯇꯤꯟꯅ ꯑꯩꯈꯣꯏ ꯃꯁꯜ ꯕꯤꯜ ꯇꯧꯕꯗ, ꯒ꯭ꯔꯣꯠꯇ ꯌꯥꯝꯅ ꯀꯥꯟꯅꯕ ꯄꯤ ꯀꯥꯏꯁꯦ ꯃꯣꯏꯁꯦ ꯈꯪꯍꯟꯕ꯫ ꯑꯗꯨꯒ ꯚꯤꯇꯥꯃꯤꯟ, ꯚꯤꯇꯥꯃꯤꯟ ꯍꯥꯏꯅ ꯃꯌꯥꯝꯁꯤ ꯌꯥꯝ ꯍꯥꯏꯅꯩꯀꯣ꯫ ꯑꯗ ꯚꯤꯇꯥꯃꯤꯟ ꯍꯥꯏꯔꯒ ꯀꯔꯤ ꯚꯤꯇꯥꯃꯤꯟꯅꯣ, ꯀꯔꯝꯕ ꯚꯤꯇꯥꯃꯤꯟꯅꯣ ꯍꯥꯏꯅ, ꯚꯤꯇꯥꯃꯤꯟꯁꯦ ꯁꯤꯡꯒꯜ ꯑꯃꯈꯛꯇꯪ ꯑꯣꯏꯗꯦ, ꯃꯌꯥꯝ ꯑꯣꯏꯌꯦꯕ꯫ Water soluble vitamin, fat soluble vitamin ꯍꯥꯏꯅ꯫ ꯑꯗ ꯚꯤꯇꯥꯃꯤꯟ ꯃꯈꯜ ꯁꯨꯕꯁꯦ ꯀꯗꯥꯏꯗꯒꯤ ꯐꯪꯉꯦ ꯍꯥꯏ ꯇꯥꯔꯒꯗꯤ, ꯑꯉꯥꯡꯗ ꯈꯪꯍꯟꯗꯣꯏꯁꯦ ꯑꯩꯈꯣꯏꯅ ꯍꯩ ꯔꯥꯗꯒꯤ꯫ ꯍꯩ, ꯑꯩꯈꯣꯏꯒꯤ ꯀꯂꯔꯐꯨꯜ ꯑꯣꯏꯕ ꯍꯩ, ꯀꯂꯔꯐꯨꯜ ꯑꯣꯏꯕ ꯚꯤꯖꯤꯇꯦꯕꯜꯁ, ꯑꯩꯈꯣꯏꯒꯤ ꯒꯖꯔꯒꯨꯝꯕ, ꯒꯖꯔꯗ ꯚꯤꯇꯥꯃꯤꯟ A ꯌꯥꯝ ꯌꯥꯎꯏ ꯍꯥꯏ꯫ ꯑꯗꯒꯤ ꯑꯩꯈꯣꯏꯒꯤ ꯇꯣꯃꯦꯇꯣ, ꯑꯗꯒꯤ ꯄꯝꯀꯤꯟꯁ, ꯑꯩꯈꯣꯏ ꯃꯥꯏꯔꯦꯟꯒꯨꯝꯕ ꯚꯤꯇꯥꯃꯤꯟ A ꯌꯥꯝ ꯌꯥꯎꯕ꯫ ꯑꯗ ꯁꯨꯃꯥꯏꯅ ꯇꯧꯗꯅ, ꯑꯗꯒꯤ ꯃꯅꯥ ꯃꯁꯤꯡꯗ ꯍꯥꯏꯔꯁꯨ ꯍꯪꯒꯥꯝꯒꯨꯝꯕ, ꯀꯣꯕꯤꯒꯨꯝꯕꯁꯤꯗꯤ ꯑꯥꯏꯔꯟ ꯌꯥꯝ, ꯒ꯭ꯔꯤꯟ ꯂꯤꯐꯤ ꯚꯤꯖꯤꯇꯦꯕꯜ ꯑꯥꯏꯔꯟ ꯌꯥꯝꯅ ꯔꯤꯆ ꯇꯧꯕ꯫ ꯑꯁꯨꯃꯥꯏꯅ ꯃꯣꯏꯗ ꯀꯂꯔꯐꯨꯜ ꯑꯣꯏꯕ ꯁꯤꯗ ꯀꯔꯤ ꯀꯔꯤ ꯌꯥꯎꯏ, ꯀꯔꯝꯕ ꯚꯤꯇꯥꯃꯤꯟ ꯌꯥꯎꯏ, ꯑꯗ ꯚꯤꯇꯥꯃꯤꯟꯁꯤ ꯀꯔꯤꯒꯤ ꯀꯥꯟꯅꯔꯤꯕꯅꯣ? ꯑꯦꯛꯖꯥꯝꯄꯜ ꯍꯥꯏꯔꯒ ꯚꯤꯇꯥꯃꯤꯟ A꯫ Vitamin A ꯁꯤ ꯑꯩꯈꯣꯏꯅ ꯀꯩꯅꯣꯗ, ꯑꯩꯈꯣꯏ ꯒꯖꯔꯒꯨꯝꯕ, ꯃꯥꯏꯔꯦꯟꯒꯨꯝꯕꯗ ꯌꯥꯝ ꯌꯥꯎꯏ ꯍꯥꯏ, ꯑꯋꯥꯊꯕꯤꯒꯨꯝꯕ, ꯐ꯭ꯔꯨꯠꯇ ꯍꯥꯏꯔꯒꯀꯣ, ꯁꯤꯒꯨꯝꯕꯗ ꯌꯥꯝ ꯌꯥꯎꯏ ꯍꯥꯏ꯫ ꯑꯗꯣ ꯚꯤꯇꯥꯃꯤꯟ A ꯁꯤ ꯀꯔꯤꯒꯤ ꯀꯥꯟꯅꯔꯤꯅꯣ ꯍꯥꯏ ꯀꯥꯟꯗ, ꯃꯤꯠꯀꯤ ꯗꯤꯕꯂꯞꯃꯦꯟ, ꯃꯤꯠ ꯎꯕꯒꯤ, ꯃꯤꯠ ꯑꯩꯈꯣꯏꯒꯤ ꯁꯦꯝꯕꯒꯤ, ꯃꯤꯠꯀꯤ ꯗꯤꯕꯂꯞꯃꯦꯟꯁꯤꯗ ꯌꯥꯝ ꯀꯥꯟꯅꯩ꯫ ꯑꯗꯨꯅ ꯃꯤꯠꯇꯨ ꯎꯔꯛꯇ꯭ꯔꯒꯗꯤ, ꯚꯤꯇꯥꯃꯤꯟ A ꯋꯥꯠꯂꯒꯗꯤ, ꯃꯤꯠ ꯎꯔꯛꯇ꯭ꯔꯒꯗꯤ ꯂꯥꯏꯔꯤꯛ ꯇꯝꯕꯗꯨ ꯌꯥꯔꯣꯏꯗꯣꯔꯤꯅꯤ꯫ ꯑꯁꯨꯃꯥꯏꯅ ꯇꯧꯗꯅ ꯑꯉꯥꯡꯁꯤꯡꯁꯤꯗ ꯀꯔꯝꯕ ꯆꯤꯟꯖꯥꯛꯅ ꯐꯩ, ꯀꯔꯤ ꯀꯔꯤ ꯌꯥꯎꯏ, ꯃꯥꯒꯤ ꯀꯥꯟꯅꯕꯁꯤ ꯀꯔꯤꯅꯣ ꯍꯥꯏꯁꯦ ꯒ꯭ꯌꯥꯟ ꯇꯥꯅ ꯋꯥꯔꯤ ꯁꯥꯕ, ꯖꯁ ꯋꯥꯔꯤ ꯁꯥꯕ ꯑꯣꯏꯅꯀꯣ, ꯑꯉꯥꯡꯗ ꯄꯨꯔꯥ ꯂꯥꯏꯔꯤꯛ ꯇꯥꯛꯄꯗꯧꯅ ꯇꯥꯛꯇ꯭ꯔꯁꯨ, ꯃꯥꯅ ꯑꯩꯈꯣꯏꯅ ꯆꯥꯛ ꯏꯟꯕꯤꯕ ꯃꯇꯝꯗ ꯅꯠꯇ꯭ꯔꯒ ꯆꯥꯛ ꯆꯥꯃꯤꯟꯅꯔꯤꯉꯩ ꯃꯇꯝꯗ, "ꯑꯁꯤ ꯃꯥꯏꯔꯦꯟ ꯊꯣꯡꯉꯦ, ꯃꯥꯏꯔꯦꯟ ꯊꯣꯡꯉꯗꯤ ꯃꯥꯏꯔꯦꯟꯁꯤꯗ ꯀꯔꯤ ꯌꯥꯎꯏ ꯈꯪꯕ꯭ꯔꯥ?" ꯀꯥꯏꯅ ꯑꯩꯈꯣꯏꯅ ꯋꯥꯔꯤꯗꯣ ꯇꯧꯕꯤꯕ꯫ ꯑꯗꯨꯗꯤ ꯃꯣꯏꯁꯨ ꯏꯟꯇꯔꯦꯁꯇꯣ ꯂꯩꯔꯛꯑꯗꯤ, ꯑꯗꯨ ꯁꯤꯅꯤ, ꯁꯤꯅꯤ, ꯀꯥꯟꯅꯕ ꯁꯤꯅꯤ ꯍꯥꯏꯕꯗꯣ꯫ ꯍꯣꯏ꯫ ꯏꯚꯟ ꯐꯤꯒꯔ ꯐꯖꯍꯟꯕ, ꯀꯝꯄ꯭ꯂꯦꯛꯁꯟ ꯐꯖꯍꯟꯕ, ꯁꯤꯒꯨꯝꯕ ꯃꯌꯥꯝꯁꯦ ꯗꯥꯏꯠꯇ ꯂꯣꯏꯅ ꯂꯩꯕꯅꯤꯅ, ꯋꯥꯔꯤꯁꯦ ꯃꯣꯏꯗ ꯁꯥꯕꯤꯕꯁꯤꯅꯦꯕ ꯗꯔꯀꯥꯔ ꯂꯩꯁꯦ꯫ ꯑꯗꯨꯅ ꯀꯔꯝꯕꯅ ꯐꯩ? ꯑꯗ ꯐꯠꯇꯕꯒꯤ ꯃꯇꯥꯡꯗ ꯍꯥꯏꯔꯒꯗꯤ, ꯑꯩꯈꯣꯏꯅ ꯌꯥꯝꯅ ꯐ꯭ꯔꯥꯏ ꯐꯨꯗ, ꯗꯤꯞ ꯐ꯭ꯔꯥꯏ ꯑꯣꯏꯕ, ꯌꯥꯝꯅ ꯊꯥꯎ ꯂꯨꯞꯄꯒ ꯇꯥꯎꯔꯒ ꯌꯣꯜꯂꯤꯕ ꯃꯌꯥꯝ ꯑꯃ ꯂꯩꯔꯤꯀꯣ꯫ ꯑꯗꯒꯤ ꯑꯊꯨꯝꯕ, ꯑꯩꯈꯣꯏꯒꯤ ꯃꯌꯥꯝ ꯑꯃ ꯀꯂꯔ ꯌꯥꯎꯁꯜꯂꯒ, ꯀꯂꯔ ꯍꯥꯞꯆꯜꯂꯒ ꯌꯣꯟꯕ ꯑꯆꯥꯄꯣꯠ ꯃꯌꯥꯝ ꯑꯃ ꯂꯩꯔꯤꯀꯣ꯫ ꯁꯤꯒꯨꯝꯕꯁꯦ ꯐꯠꯇꯦ꯫ ꯁꯤ ꯐꯠꯇ꯭ꯔꯤꯁꯤ ꯀꯔꯤꯒꯤꯅꯣ ꯍꯥꯏꯔꯒꯗꯤ, ꯃꯁꯤꯒꯤꯁꯤꯅ ꯑꯩꯈꯣꯏꯗ ꯑꯦꯂꯔꯖꯤ ꯊꯣꯛꯍꯟꯕ ꯌꯥꯏ, ꯍꯛꯆꯥꯡꯗ ꯑꯦꯂꯔꯖꯤ ꯊꯣꯛꯍꯟꯕ ꯌꯥꯏ, ꯀꯤꯗꯅꯤ ꯁꯣꯛꯍꯟꯕ ꯌꯥꯏ, ꯑꯗꯒꯤ ꯍꯥꯔꯠ ꯁꯣꯛꯍꯟꯕ ꯌꯥꯏ꯫ ꯁꯨꯃꯥꯏꯅ ꯇꯧꯅ ꯑꯣꯔꯒꯥꯟꯗ ꯁꯥꯏꯠ ꯏꯐꯦꯛ, ꯀꯂꯔꯗꯨꯒꯤ ꯁꯥꯏꯠ ꯏꯐꯦꯛ, ꯀꯂꯔ ꯑꯣꯏꯔꯤꯕ ꯑꯦꯖꯦꯟ ꯍꯥꯏꯕ ꯇꯥꯔꯦ, ꯑꯗꯨꯒꯨꯝꯕꯒꯤ, ꯑꯗꯒꯤ ꯊꯥꯎꯁꯤꯅ, ꯊꯥꯎ ꯂꯨꯞꯄꯗ ꯆꯥꯔꯒꯗꯤ, ꯊꯥꯎꯁꯤ ꯍꯟꯖꯟ ꯍꯟꯖꯟꯅ ꯂꯨꯞꯄꯒ ꯇꯥꯎꯔꯒ ꯇꯧꯔꯛꯄ ꯄꯣꯠꯇ ꯆꯥꯔꯒꯗꯤ, ꯑꯗꯨ ꯀꯔꯤ ꯑꯃꯥꯡꯕ ꯑꯣꯏꯔꯒꯅꯣ ꯍꯥꯏꯔꯒꯗꯤ, ꯑꯩꯈꯣꯏ ꯀꯥꯔꯕꯣꯟꯁꯤ ꯍꯦꯟꯅ ꯆꯥꯁꯟꯗꯣꯔꯤꯕꯅꯤ꯫ ꯊꯥꯎꯗꯨ ꯃꯨꯁꯨꯛ ꯃꯨꯕꯗꯨꯗ ꯇꯥꯎꯔꯒ ꯆꯥꯕꯗꯨ ꯀꯥꯔꯕꯣꯟ ꯍꯦꯟꯅ ꯆꯥꯁꯟꯕ, ꯑꯗ ꯍꯛꯆꯥꯡꯗ ꯏꯗ ꯑꯀꯥꯏꯕ ꯂꯥꯛꯄ꯫ ꯁꯨꯃꯥꯏꯅ ꯃꯈꯣꯏꯗ ꯒ꯭ꯌꯥꯟ ꯇꯥꯍꯟꯕ, ꯑꯉꯥꯡꯁꯤꯡꯗ ꯒ꯭ꯌꯥꯟ ꯇꯥꯍꯟꯕ, ꯐꯠꯇꯕꯅ ꯀꯔꯝꯕꯅꯣ, ꯐꯕ ꯀꯔꯝꯕꯅꯣ, ꯑꯗꯨ ꯁꯨꯃꯥꯏꯅ ꯋꯥꯔꯤ ꯑꯣꯏꯅ ꯁꯨꯝ ꯁꯥꯕꯤꯔꯒ, ꯑꯩꯈꯣꯏꯅ ꯂꯩꯕ ꯀꯥꯟꯗ, ꯊꯣꯡꯕ ꯀꯥꯟꯗ, ꯑꯩꯈꯣꯏꯅ ꯏꯟꯖꯥꯡ ꯁꯦꯝꯕ ꯀꯥꯟꯗ, ꯑꯁꯤꯒꯨꯝꯕ ꯋꯥꯈꯜꯂꯣꯟꯁꯦ, ꯑꯩꯈꯣꯏ ꯃꯥꯏꯟꯗꯐꯨꯜ ꯏꯇꯤꯡ ꯍꯥꯏꯔꯤꯁꯦ, ꯍꯣꯏ꯫ ꯃꯥꯏꯟꯗꯐꯨꯜ ꯗꯥꯏꯠ ꯏꯇꯤꯡ ꯆꯣꯏꯁ ꯍꯥꯏꯔꯤꯁꯦ, ꯑꯁꯤ ꯑꯉꯥꯡꯁꯤꯡꯗ ꯑꯗꯨꯝ ꯋꯥꯔꯤ ꯑꯣꯏꯅꯅꯦ, ꯋꯥꯔꯤ ꯑꯣꯏꯅ ꯂꯤꯕꯤꯔꯒ, ꯃꯣꯏ ꯑꯗꯨꯝ ꯐꯖꯅ ꯑꯗꯨꯝ ꯇꯥꯍꯟꯕꯤꯕ ꯑꯗꯨꯝ ꯗꯔꯀꯥꯔ ꯑꯣꯏꯌꯦꯅ ꯑꯩꯈꯣꯏꯒꯤ ꯍꯥꯏꯖꯅꯤꯡꯉꯤ꯫ ꯑꯐꯕ ꯐꯠꯇꯕ ꯑꯅꯤꯃꯛꯁꯤꯒꯤ, ꯍꯣꯏ, ꯃꯔꯝꯗ ꯄꯨꯝꯅꯃꯛ ꯈꯪꯍꯜꯂꯒ꯫ ꯑꯅꯤꯃꯛ ꯈꯪꯍꯟꯕ꯫ ꯑꯗꯨꯒ ꯗꯣꯛꯇꯔ, ꯃꯅꯥ ꯃꯁꯤꯡ ꯑꯗꯨꯒ ꯎꯍꯩ ꯋꯥꯍꯩꯁꯤ ꯈꯛꯇꯗꯒꯤ ꯐꯪꯕ ꯈꯛꯇ ꯅꯠꯇꯅ, ꯑꯩꯈꯣꯏꯅ ꯍꯧꯖꯤꯛ ꯍꯧꯖꯤꯛ ꯆꯥꯅꯔꯤꯕ ꯁꯥ ꯉꯥꯁꯤꯡꯁꯤꯗꯒꯤꯁꯨ ꯀꯥꯟꯅꯕ ꯃꯆꯤ ꯑꯣꯏꯕ, ꯃꯆꯜ ꯑꯣꯏꯕ ꯀꯌꯥ ꯃꯔꯨꯝ ꯐꯪꯉꯦ ꯍꯥꯏꯅꯁꯨ ꯍꯥꯏꯕꯤꯀꯣ ꯗꯣꯛꯇꯔ꯫ ꯍꯣꯏ꯫ ꯑꯗ ꯀꯅꯥꯒꯨꯝꯕꯒꯤ ꯏꯃꯨꯡꯗ ꯑꯩꯈꯣꯏꯒꯤ ꯁꯥ ꯆꯥꯗꯕ ꯏꯃꯨꯡꯁꯨ ꯑꯗꯨꯃꯛꯁꯨ ꯑꯗꯨꯝ ꯃꯌꯥꯎꯏ꯫ ꯑꯗꯣ ꯁꯨꯃꯥꯏꯅ ꯁꯥ ꯆꯥꯗꯕ ꯏꯃꯨꯡꯁꯤꯡ ꯑꯁꯤꯗ ꯃꯈꯣꯏꯅ ꯁꯥ ꯁꯨꯡꯆꯥ ꯆꯥꯗꯕ ꯑꯁꯤꯅ ꯁꯥ ꯉꯥꯁꯤꯡꯁꯤꯗꯒꯤ ꯐꯪꯉꯛꯏꯕ ꯃꯆꯤ ꯑꯣꯏꯕ ꯃꯥꯒꯤ ꯃꯆꯜꯁꯤꯡ ꯑꯁꯦ, ꯃꯁꯤ ꯑꯩꯈꯣꯏꯅ ꯍꯧꯖꯤꯛ ꯍꯧꯖꯤꯛ ꯆꯥꯅꯔꯤꯕ ꯃꯅꯥ ꯃꯁꯤꯡ, ꯎꯍꯩ ꯋꯥꯍꯩꯁꯤꯡꯁꯤꯗꯒꯤꯗꯤ ꯑꯗꯨꯃꯛ ꯐꯪꯕ, ꯃꯦꯟꯁꯤꯟꯕ ꯉꯝꯗꯕ꯭ꯔꯥ ꯗꯣꯛꯇꯔ, ꯁꯤꯒꯤ ꯃꯇꯥꯡꯗꯗꯤ? ꯑꯩꯈꯣꯏꯅ ꯁꯥ ꯉꯥ ꯆꯥꯔꯁꯤ ꯀꯔꯤꯒꯤꯅꯣ ꯍꯥꯏꯔꯒꯗꯤ, ꯃꯔꯨꯑꯣꯏꯕꯗꯤ ꯑꯌꯥꯝꯕ ꯃꯍꯥꯎꯔꯣꯝꯗ ꯂꯥꯛꯈ꯭ꯔꯦ꯫ ꯑꯉꯥꯡꯁꯤꯡꯅ ꯌꯥꯝ ꯄꯥꯝꯕ, ꯍꯣꯏ, ꯑꯗꯣꯝꯗ ꯂꯥꯛꯈ꯭ꯔꯦ꯫ ꯑꯗꯨꯕꯨ ꯃꯥꯒꯤ ꯃꯅꯨꯡꯗ ꯌꯥꯎꯔꯤꯕ ꯀꯥꯟꯅꯕ ꯄꯣꯠꯇꯨꯗꯤ ꯑꯌꯥꯝꯕꯅ ꯄ꯭ꯔꯣꯇꯤꯟꯁꯤ ꯑꯣꯏꯗꯣꯏꯅꯦꯕ꯫ ꯑꯗ ꯄ꯭ꯔꯣꯇꯤꯟꯁꯤ ꯁꯥꯗ ꯐꯪꯕ ꯄ꯭ꯔꯣꯇꯤꯟꯗꯨꯒ ꯍꯋꯥꯏꯗ ꯐꯪꯕ ꯄ꯭ꯔꯣꯇꯤꯟꯗꯨꯒ ꯑꯗꯨꯝ ꯄ꯭ꯔꯣꯇꯤꯟ ꯉꯥꯛꯇꯅꯤ꯫ ꯑꯣ꯫ ꯑꯗꯨꯕꯨ ꯀ꯭ꯋꯥꯂꯤꯇꯤꯗ ꯈꯤꯇꯪꯗꯤ ꯈꯦꯠꯅꯕ ꯌꯥꯏ꯫ ꯑꯗꯨꯕꯨ ꯁꯥ ꯉꯥ ꯆꯥꯗꯕ ꯏꯃꯨꯡꯗ ꯑꯩꯈꯣꯏ ꯄ꯭ꯔꯣꯇꯤꯟꯒꯤ ꯁꯔꯨꯛꯇꯤ ꯆꯥꯗꯕ ꯌꯥꯗꯦ꯫ ꯍꯣꯏ꯫ ꯕꯦꯂꯦꯟꯁ ꯐꯨꯗ ꯑꯣꯏꯅ ꯆꯥꯗꯣꯔꯤꯕꯅꯤꯅ꯫ ꯑꯗꯨꯅ ꯄ꯭ꯔꯣꯇꯤꯟꯁꯤ ꯑꯩꯈꯣꯏ ꯍꯋꯥꯏꯗꯒꯤ ꯐꯪꯕ ꯌꯥꯏ, ꯑꯗꯒꯤ ꯁꯪꯒꯣꯝꯗꯒꯤ ꯐꯪꯕ ꯌꯥꯏ, ꯑꯗꯒꯤ ꯑꯩꯈꯣꯏꯒꯤ ꯌꯨꯝꯗ ꯍꯧꯅꯔꯤꯕ ꯍꯋꯥꯏ, ꯍꯧꯖꯤꯛꯇꯤ ꯍꯋꯥꯏ ꯃꯈꯜꯁꯨ ꯌꯥꯝ ꯑꯅꯧ ꯑꯅꯧꯕ ꯌꯥꯝꯅ ꯂꯩꯔꯦ, ꯔꯥꯖꯃꯥ ꯃꯔꯨ ꯀꯥꯏꯅ ꯍꯥꯏꯔꯤꯕ, ꯑꯗꯒꯤ ꯑꯦꯅꯤ ꯐꯣꯔꯝ ꯑꯣꯐ ꯍꯋꯥꯏ, ꯍꯣꯏ꯫ ꯁꯤꯁꯤꯗ ꯄ꯭ꯔꯣꯇꯤꯟꯁꯦ ꯑꯗꯨꯝ ꯌꯥꯎꯏ꯫ ꯑꯗꯨꯅ ꯑꯩꯈꯣꯏꯅ ꯁꯥ ꯆꯥꯗꯕ ꯏꯃꯨꯡꯗ ꯀꯔꯤ ꯄ꯭ꯔꯣꯇꯤꯟ ꯆꯥꯅꯤ, ꯀꯔꯝꯕ ꯆꯥꯅꯤ ꯍꯥꯏ ꯇꯥꯔꯒꯗꯤ, ꯁꯨꯃꯥꯏꯅ ꯚꯤꯖꯤꯇꯦꯕꯜꯒꯤ, ꯑꯩꯈꯣꯏꯒꯤ ꯒ꯭ꯔꯦꯟꯁ, ꯑꯩꯈꯣꯏꯒꯤ ꯍꯋꯥꯏ ꯆꯦꯡꯋꯥꯏꯁꯦ, ꯁꯤꯗꯒꯤ ꯑꯗꯨꯝ ꯂꯧꯕ ꯌꯥꯏ꯫ ꯉꯁꯥꯏ ꯁꯥ ꯉꯥꯗꯣ ꯆꯥꯗ ꯇꯥꯔꯒꯁꯨ ꯃꯈꯣꯏꯗ ꯌꯥꯎꯔꯤꯕ ꯃꯆꯤ ꯑꯣꯏꯕ ꯆꯤꯟꯖꯥꯛꯁꯦ ꯑꯩꯈꯣꯏꯅ ꯍꯧꯖꯤꯛ ꯍꯧꯖꯤꯛ ꯆꯥꯅꯔꯤꯕ ꯃꯅꯥ ꯃꯁꯤꯡꯁꯤꯡꯁꯤꯗꯒꯤ ꯁꯨꯝ ꯑꯗꯨꯝ ꯂꯥꯏꯅꯃꯛ ꯑꯗꯨꯝ ꯐꯪꯕ ꯉꯝꯃꯤꯅꯦꯕ꯫ ꯑꯍꯣꯏ꯫ ꯑꯗꯨꯒ ꯗꯣꯛꯇꯔ, ꯀꯅꯥꯒꯨꯝꯕꯅ ꯑꯩꯈꯣꯏꯒꯤ ꯃꯃꯥ ꯃꯄꯥ ꯑꯣꯏꯕꯁꯤꯡꯅ ꯃꯥꯒꯤ ꯃꯆꯥ ꯃꯁꯨꯁꯤꯡꯁꯦ ꯑꯩꯈꯣꯏꯒꯤ ꯅꯣꯏꯔꯦ ꯍꯥꯏꯔꯒ ꯃꯁꯥ ꯍꯦꯛꯇ ꯐꯕꯣꯏ ꯋꯥꯈꯜꯁꯨ ꯑꯗꯨꯃꯛ ꯂꯩꯕ, ꯑꯗꯨꯒ ꯑꯉꯥꯡꯁꯦ ꯈꯤꯇꯪ ꯍꯦꯛ ꯅꯣꯏꯔꯛꯑꯒꯁꯨ ꯃꯥꯅ ꯆꯥꯛ ꯑꯅꯤꯔꯛ ꯅꯣꯡꯃꯗ ꯑꯍꯨꯝꯂꯛꯀ ꯆꯥꯔꯛꯄꯁꯦ, "ꯅꯣꯏꯃꯜꯂꯦ, ꯅꯪ ꯅꯣꯏꯕ ꯍꯦꯟꯒꯠꯂꯅꯤ, ꯆꯥꯛꯇꯣ ꯌꯥꯝꯅ ꯆꯥꯁꯜꯂꯅꯨ" ꯀꯥꯏꯅ ꯍꯦꯛ ꯃꯥꯅ ꯆꯥꯕ ꯊꯛꯄꯁꯦ ꯍꯦꯛ ꯊꯤꯡꯕꯤꯕꯒꯨꯝꯕꯁꯨ ꯁꯨꯃꯥꯏꯅ ꯁꯨꯝ ꯇꯧꯕꯤꯕ꯫ ꯑꯗ ꯁꯤꯒꯤ ꯃꯇꯥꯡꯁꯦ ꯗꯣꯛꯇꯔ ꯈꯪꯖꯅꯤꯡꯕꯁꯦ, ꯑꯉꯥꯡꯗꯨꯅ ꯉꯁꯥꯏꯒꯤ ꯆꯥꯔꯛꯏꯕ ꯍꯥꯏꯕ ꯇꯥꯔꯦ, ꯉꯁꯥꯏ ꯑꯌꯨꯛ ꯑꯃꯨꯛ ꯆꯥꯈꯤꯕꯗꯣ ꯉꯥꯏꯍꯥꯛꯇꯪ ꯂꯩꯔꯒ ꯑꯃꯨꯛ ꯆꯥꯕ, ꯉꯥꯏꯍꯥꯛ ꯂꯩꯔ ꯅꯣꯡꯃꯗ ꯃꯔꯤ ꯃꯉꯥꯔꯛꯀ ꯆꯥꯁꯜꯂꯛꯄꯁꯦ, ꯃꯁꯤꯅ ꯑꯉꯥꯡꯗꯨ ꯃꯥꯒꯤ ꯋꯦꯠ ꯍꯥꯏꯖꯕ ꯇꯥꯔꯦ, ꯃꯁꯤ ꯍꯦꯟꯒꯠꯂꯛꯀꯗ꯭ꯔꯥ ꯅꯠꯇ꯭ꯔꯒ ꯃꯍꯥꯛꯀꯤ ꯂꯥꯝꯕꯗꯨꯒꯤ ꯆꯥꯔꯤꯕ꯭ꯔꯥ ꯍꯥꯏꯕꯁꯦ, ꯁꯤꯒꯤ ꯃꯇꯥꯡꯗꯁꯨ ꯈꯖꯤꯛꯇꯪ ꯊꯝꯕꯤꯌꯨ꯫ ꯌꯥꯝ ꯆꯨꯝꯃꯤ꯫ ꯑꯩꯈꯣꯏꯅ ꯍꯧꯖꯤꯛꯀꯥꯟꯗꯤ ꯆꯥꯕꯒ ꯃꯔꯤ ꯂꯩꯅꯕꯗ ꯆꯤꯟꯖꯥꯛ ꯋꯥꯠꯄꯒꯤꯅ ꯑꯩꯈꯣꯏꯅ ꯑꯟꯗꯔ ꯅ꯭ꯌꯨꯇ꯭ꯔꯤꯁꯟ ꯍꯥꯏ꯫ ꯍꯣꯏ꯫ ꯑꯗꯨꯒ ꯆꯤꯟꯖꯥꯛ ꯍꯦꯟꯕꯒꯤꯅ over nutrition. The one of the ꯑꯩꯈꯣꯏ ꯃꯔꯨꯑꯣꯏꯕ ꯀꯩꯅꯣ, ꯄ꯭ꯔꯣꯕ꯭ꯂꯦꯝꯁ ꯍꯧꯖꯤꯛ ꯌꯥꯝ ꯊꯦꯡꯅꯔꯤꯁꯦ, ꯍꯣꯏ꯫ ꯑꯣꯚꯔ ꯅ꯭ꯌꯨꯇ꯭ꯔꯤꯁꯟ ꯇꯧꯔꯒ ꯑꯩꯈꯣꯏ ꯑꯣꯚꯔ ꯋꯦꯠ ꯑꯣꯏꯕ ꯑꯉꯥꯡꯁꯤꯡꯁꯦ꯫ ꯑꯗꯨꯅ ꯑꯉꯥꯡ 100ꯒꯤ ꯃꯅꯨꯡꯗ ꯑꯉꯥꯡ ꯑꯍꯨꯝꯗꯤ ꯑꯣꯚꯔ ꯋꯦꯠ ꯑꯣꯏ ꯍꯥꯏꯗꯅ ꯗꯥꯇꯥꯗ, ꯅꯦꯁꯅꯦꯜ ꯍꯦꯜꯊ ꯐꯦꯃꯤꯂꯤ ꯁꯔꯚꯦꯒꯤ ꯗꯥꯇꯥꯗ ꯂꯩꯔꯕꯅꯤ꯫ ꯑꯗꯨꯅ ꯑꯉꯥꯡꯁꯤ ꯅꯣꯏꯔꯦ ꯍꯥꯏꯔꯒꯗꯤ ꯑꯩꯈꯣꯏꯅ ꯃꯥꯒꯤ ꯀꯔꯤ, ꯁꯦꯜꯐ ꯏꯁꯇꯤꯝ ꯍꯥꯏꯕ ꯇꯥꯔꯦ, ꯃꯁꯥꯁꯤ ꯅꯣꯏꯔꯦ ꯀꯥꯏꯅ ꯈꯟꯖꯔꯒ, ꯁꯥꯏꯀꯣꯂꯣꯖꯤꯀꯦꯜ ꯏꯐꯦꯛ ꯂꯥꯛꯄ, ꯋꯥꯈꯜꯂꯣꯟꯗ ꯑꯩꯈꯣꯏꯒꯤ ꯏꯐꯦꯛ ꯂꯥꯛꯄ ꯌꯥꯝ ꯌꯥꯎꯋꯦꯕ꯫ ꯑꯗꯨꯅ ꯅꯣꯏꯔꯁꯨ ꯃꯉꯣꯟꯗ ꯆꯩꯕꯤꯕ, ꯉꯥꯡꯕꯤꯕ, "ꯆꯥꯒꯅꯨ, ꯌꯥꯝꯅ ꯆꯥꯔꯦ" ꯀꯥꯏꯅ ꯍꯥꯏꯕꯁꯤ ꯇꯧꯕꯤꯔꯣꯏꯗꯕꯅꯤ꯫ ꯑꯗꯨꯒ ꯅꯣꯏꯔꯤꯕꯗꯨꯒꯤ ꯃꯔꯝꯗꯨꯗꯤ ꯑꯩꯈꯣꯏꯅ ꯈꯪꯗꯣꯛꯄ ꯗꯔꯀꯥꯔ ꯑꯣꯏ꯫ ꯃꯥꯁꯤ ꯀꯌꯥꯝ ꯍꯦꯟꯅ ꯆꯥꯔꯤꯕꯅꯣ, ꯑꯗꯒꯤ ꯆꯤꯟꯖꯥꯛ ꯆꯥꯕ ꯀꯥꯟꯗ ꯉꯁꯥꯏ ꯕꯦꯂꯦꯟꯁ ꯐꯨꯗ ꯍꯥꯏꯕꯗꯣ, ꯐꯦꯠꯀꯤ ꯁꯔꯨꯛ, ꯑꯣꯏꯜꯒꯤ ꯁꯔꯨꯛ, ꯊꯥꯎꯒꯤ ꯁꯔꯨꯛꯁꯤꯅ ꯍꯦꯟꯅ ꯆꯥꯔꯤꯕ꯭ꯔꯥ? ꯀꯔꯤꯗ ꯍꯦꯜꯂꯤꯕꯅꯣ ꯍꯥꯏꯕꯁꯦ꯫ ꯀꯩꯒꯤꯅꯣ ꯍꯥꯏꯕꯗ ꯐꯦꯠꯁꯤ ꯍꯦꯟꯒꯠꯂꯛꯏꯕꯅꯤꯅ, ꯋꯦꯠ ꯍꯦꯟꯒꯠꯂꯛꯏꯕꯅꯤꯅ, ꯑꯗꯣ ꯈꯪꯗꯣꯛꯄꯤꯕ ꯗꯔꯀꯥꯔ ꯂꯩ꯫ ꯑꯗꯨꯃꯥꯏꯅ ꯗꯥꯏꯠꯇ ꯈꯔ ꯃꯣꯗꯤꯐꯥꯏ ꯇꯧꯕꯤꯕ꯫ ꯑꯗꯨꯒ ꯂꯣꯏꯅ ꯂꯣꯏꯅꯅ ꯑꯩꯈꯣꯏꯒꯤ ꯂꯥꯏꯐ ꯁ꯭ꯇꯥꯏꯜ ꯍꯥꯏ꯫ ꯂꯥꯏꯐ ꯁ꯭ꯇꯥꯏꯜ ꯍꯥꯏꯕꯁꯤ ꯐꯤꯖꯤꯀꯦꯜ ꯑꯦꯛꯇꯤꯚꯤꯇꯤ ꯑꯁꯤ, ꯑꯉꯥꯡꯁꯤ ꯁꯨꯝ ꯐꯝꯗꯅ ꯂꯩꯕ꯭ꯔꯥ? ꯑꯗ ꯂꯥꯏꯔꯤꯛ ꯇꯧꯔꯤꯅꯤ ꯍꯥꯏꯗꯅ ꯑꯗꯨꯝ ꯐꯝꯗꯅ ꯂꯩꯕ꯭ꯔꯥ? ꯅꯠꯇ꯭ꯔꯒ ꯐꯣꯟ ꯄꯥꯏꯔꯒ ꯑꯗꯨꯝ ꯐꯝꯗꯅ ꯂꯩꯔꯤꯕ꯭ꯔꯥ? ꯍꯥꯏꯕꯅꯆꯤꯡꯕꯁꯤ ꯌꯦꯡꯕꯤꯔꯒ ꯃꯥꯒꯤ ꯐꯤꯖꯤꯀꯦꯜ ꯑꯦꯛꯇꯤꯚꯤꯇꯤꯁꯤ ꯑꯦꯟꯀꯔꯦꯖ ꯇꯧꯕꯤꯕ꯫ ꯔꯤꯀ꯭ꯔꯤꯌꯦꯁꯟꯒꯤ ꯇꯥꯏꯝ ꯍꯥꯏ, ꯁ꯭ꯀꯨꯜꯗꯁꯨ ꯑꯩꯈꯣꯏꯒꯤ ꯔꯤꯀ꯭ꯔꯤꯌꯦꯁꯟꯒꯤ ꯇꯥꯏꯝ ꯍꯥꯏꯅ ꯂꯩ꯫ ꯔꯤꯀ꯭ꯔꯤꯌꯦꯁꯟ ꯇꯥꯏꯝꯗꯨꯗ ꯃꯥꯁꯤ ꯁꯥꯟꯅꯕꯁꯤ ꯌꯥꯎꯔꯤꯕ꯭ꯔꯥ, ꯌꯥꯎꯗꯕ꯭ꯔꯥ, ꯑꯣꯖꯥꯁꯤꯡꯒ ꯇꯥꯟꯅꯔꯒ ꯑꯗꯨꯝ ꯍꯪꯕꯤꯕ ꯌꯥꯏ꯫ ꯑꯗꯒꯤ ꯌꯨꯝꯗ ꯍꯜꯂꯛꯑꯒꯁꯨ ꯂꯥꯏꯔꯤꯛꯇꯣ ꯇ꯭ꯌꯨꯁꯟ, ꯑꯌꯨꯛꯇꯁꯨ ꯇ꯭ꯌꯨꯁꯟ ꯆꯠꯂꯦ, ꯅꯨꯡꯗꯥꯡꯗꯁꯨ ꯇ꯭ꯌꯨꯁꯟ ꯆꯠꯂꯦ, ꯁꯨꯃꯥꯏꯅ ꯁꯨꯝ ꯐꯝꯕꯒꯤ ꯊꯔꯨꯛ, ꯂꯦꯡꯗꯕꯒꯤ ꯁꯔꯨꯛꯁꯤ ꯑꯣꯏꯔꯤꯕ꯭ꯔꯥ ꯍꯥꯏꯕꯁꯤ ꯈꯪꯗꯣꯛꯄ ꯗꯔꯀꯥꯔ ꯑꯣꯏ꯫ ꯑꯗꯨꯃꯥꯏꯅ ꯂꯩꯔꯒꯗꯤ ꯑꯩꯈꯣꯏꯅ ꯃꯔꯛꯇ ꯕ꯭ꯔꯦꯛ ꯑꯣꯏꯅ 30 ꯃꯤꯅꯠꯁꯀꯨꯝꯕ, ꯄꯨꯡ ꯑꯃꯒꯨꯝꯕꯒꯤ ꯕ꯭ꯔꯦꯛꯁꯤꯗ ꯃꯥꯒꯤ ꯑꯦꯛꯇꯤꯚꯤꯇꯤ, ꯔꯤꯀ꯭ꯔꯤꯌꯦꯁꯟ ꯑꯦꯛꯇꯤꯚꯤꯇꯤ ꯈꯔ ꯇꯧꯍꯟꯕꯤꯕ꯫ ꯁꯥꯟꯅ ꯈꯣꯠꯅꯕ ꯑꯣꯏꯕ ꯌꯥꯏ, ꯆꯨꯝꯅꯒꯤ ꯋꯥꯀꯤꯡ ꯆꯠꯄ ꯑꯣꯏꯕ ꯌꯥꯏ, ꯑꯗꯒꯤ ꯆꯨꯝꯅꯒꯤ ꯑꯦꯛꯁꯔꯁꯥꯏꯁ ꯇꯧꯕ ꯌꯥꯏ꯫ ꯍꯧꯖꯤꯛꯇꯤ ꯌꯣꯒꯥ ꯃꯈꯜ ꯃꯈꯜ ꯂꯩꯔꯦ, ꯐꯤꯖꯤꯀꯦꯜ ꯑꯦꯛꯇꯤꯚꯤꯇꯤ꯫ ꯑꯁꯤ ꯇꯧꯍꯟꯕꯤꯕ ꯌꯥꯏ꯫ ꯑꯗꯨꯒ ꯃꯉꯣꯟꯗ ꯆꯥꯕꯒ ꯃꯔꯤ ꯂꯩꯅꯅ ꯍꯦꯛꯇ ꯃꯦꯟꯇꯦꯜꯂꯤ ꯋꯥꯈꯜ ꯁꯣꯛꯀꯗꯕ ꯋꯥꯍꯩ ꯋꯥꯇꯥ ꯁꯤꯖꯤꯟꯅꯗꯅ ꯇꯧꯕꯤꯕꯗꯤ ꯐꯠꯇꯦ꯫ ꯑꯗꯨꯒ ꯃꯥꯒꯤ ꯋꯦꯠꯇꯣ ꯍꯟꯊꯅꯕ, ꯑꯗ ꯋꯦꯠ ꯍꯟꯊꯕꯁꯤꯁꯨ ꯍꯞꯇꯥ ꯑꯃꯅꯤꯗ ꯍꯟꯊꯕ ꯑꯣꯏꯗꯦ꯫ ꯊꯥꯔꯣꯝꯗ, ꯑꯅꯤꯔꯣꯝꯗ, ꯑꯍꯨꯝꯔꯣꯝꯗ ꯇꯧꯔꯀꯥꯟꯗ ꯍꯟꯊꯔꯛꯀꯗꯣꯏꯅꯤ꯫ ꯑꯗꯨꯃꯥꯏꯅ ꯈꯪꯍꯟꯕꯤꯕꯁꯤ ꯗꯔꯀꯥꯔ ꯂꯩ꯫ ꯑꯗꯨꯒ ꯗꯣꯛꯇꯔ, ꯑꯩꯈꯣꯏ ꯀꯅꯥꯒꯨꯝꯕ ꯃꯃꯥ ꯃꯄꯥꯁꯤꯡꯅ ꯑꯩꯈꯣꯏꯒꯤ ꯑꯉꯥꯡꯁꯤꯡꯗ, ꯑꯉꯥꯡꯗ ꯑꯩꯈꯣꯏꯒꯤ ꯆꯉꯥꯡ ꯄꯤꯊꯛꯄꯁꯦ ꯐꯠꯇꯦ ꯀꯥꯏꯅ ꯍꯦꯛ ꯍꯥꯏꯕꯁꯨ ꯑꯗꯨꯃꯛ ꯃꯌꯥꯎꯏ꯫ ꯑꯗꯣ ꯃꯁꯤ ꯆꯉꯥꯡ ꯄꯤꯊꯛꯄ ꯅꯠꯇ꯭ꯔꯒꯅ ꯆꯥ ꯄꯤꯊꯛꯄꯁꯦ ꯃꯁꯤ ꯐꯠꯇꯦ ꯍꯥꯏꯕꯁꯤ ꯆꯨꯝꯕ꯭ꯔꯥ? ꯃꯁꯤ ꯀꯗꯥꯏ ꯐꯥꯎꯕ ꯆꯨꯝꯃꯤ ꯗꯣꯛꯇꯔ? ꯁꯤ ꯃꯇꯥꯡ ꯊꯝꯕꯤꯌꯨ꯫ ꯑꯩꯕꯨ ꯍꯥꯏꯖꯧ ꯍꯥꯏꯔꯗꯤ ꯐꯠꯇꯦ ꯍꯥꯏꯕꯁꯤ ꯆꯨꯝꯃꯤ ꯍꯥꯏꯅ ꯂꯧꯖꯅꯤꯡꯉꯤ꯫ ꯀꯩꯒꯤꯅꯣ ꯍꯥꯏꯔꯒꯗꯤ ꯆꯥꯁꯤꯗ ꯌꯥꯎꯔꯤꯁꯤ ꯆꯥ ꯃꯅꯥꯁꯤꯅꯤꯀꯣ꯫ ꯆꯥ ꯃꯅꯥꯁꯤ ꯆꯥ ꯑꯉꯧꯕ ꯑꯣꯏꯕ ꯌꯥꯏ, ꯑꯉꯥꯡꯕ ꯑꯣꯏꯕ ꯌꯥꯏ꯫ ꯑꯗ ꯆꯥ ꯃꯅꯥꯁꯤ ꯑꯩꯈꯣꯏꯒꯤ ꯁꯤꯗꯩꯁꯤꯗ ꯌꯥꯎꯔꯤꯁꯤ ꯇꯦꯅꯤꯟ ꯍꯥꯏꯗꯅ ꯑꯩꯈꯣꯏꯒꯤ ꯑꯦꯖꯦꯟ ꯑꯃ ꯌꯥꯎꯋꯦꯕ꯫ ꯃꯁꯤꯒꯤ ꯇꯦꯅꯤꯟꯁꯦ ꯍꯥꯏꯔꯤꯕ ꯄꯣꯠꯁꯦ, ꯁꯤ ꯑꯩꯈꯣꯏꯅ ꯊꯛꯆꯜꯂꯕ ꯃꯇꯝꯗ, ꯏꯟꯇꯦꯁꯇꯥꯏꯟꯗ ꯌꯧꯈ꯭ꯔ ꯃꯇꯝꯗ, ꯃꯥꯁꯤꯅ ꯑꯩꯈꯣꯏꯒꯤ ꯑꯥꯏꯔꯟ, ꯉꯁꯥꯏ ꯃꯤꯅꯔꯦꯜ, ꯌꯥꯝ ꯃꯔꯨ ꯑꯣꯏꯕ ꯃꯤꯅꯔꯦꯜ ꯑꯥꯏꯔꯟꯁꯦ ꯑꯦꯕꯖꯣꯔꯕ ꯇꯧꯍꯟꯕ, ꯆꯨꯞꯁꯟꯕꯁꯦ ꯊꯤꯡꯉꯦꯕ, ꯍꯟꯊꯍꯜꯂꯦꯕ꯫ ꯑꯗꯨꯅ ꯑꯉꯥꯡꯗꯨ ꯑꯦꯅꯤꯃꯤꯛ ꯑꯣꯏꯔꯦ, ꯑꯩꯈꯣꯏꯒꯤ ꯍꯤꯃꯣꯒ꯭ꯂꯣꯕꯤꯟ ꯂꯣ ꯑꯣꯏꯔꯦ, ꯑꯥꯏꯔꯟ ꯋꯥꯠꯂꯦ ꯍꯥꯏꯔꯒ ꯆꯥꯗ ꯁꯨꯝ ꯊꯛꯆꯜꯂꯒꯗꯤ ꯍꯦꯟꯅ ꯑꯩꯈꯣꯏꯒꯤ ꯑꯦꯅꯤꯃꯤꯌꯥꯗꯣ ꯑꯣꯏꯕ ꯍꯦꯟꯗꯣꯔꯤꯕꯅꯦꯕ꯫ ꯀꯣ, ꯑꯗꯨꯅ ꯑꯉꯥꯡꯗꯗꯤ ꯆꯥꯒꯤ ꯁꯔꯨꯛꯁꯦ ꯁꯨꯡꯄꯤ ꯄꯤꯗꯕꯅ ꯐꯔꯦ꯫ ꯑꯍꯟꯗꯁꯨ ꯊꯛꯄꯅꯨ ꯍꯥꯏ, ꯊꯛꯄꯁꯤ ꯌꯥꯝ ꯇꯣꯏꯅ ꯅꯣꯡꯃꯗ ꯑꯅꯤꯔꯛ ꯐꯥꯎꯕꯗꯤ ꯊꯛꯄ ꯌꯥꯏ ꯍꯥꯏꯅ ꯑꯩꯈꯣꯏ ꯂꯤꯃꯤꯠ ꯑꯃ ꯂꯩ꯫ ꯑꯗꯨꯗꯒꯤ ꯍꯦꯜꯂꯗꯤ ꯊꯛꯀꯨꯝꯁꯤ ꯅ ꯍꯥꯏꯅꯕ ꯂꯩ꯫ ꯀꯩꯒꯤꯅꯣ ꯍꯥꯏꯕꯗ ꯍꯧꯖꯤꯛꯀꯤ ꯍꯥꯏꯔꯤꯕ ꯇꯦꯅꯤꯟꯁꯦ, ꯆꯥ ꯃꯅꯥꯒꯤ ꯃꯍꯥꯎ ꯄꯤꯔꯤꯕ ꯇꯦꯅꯤꯟ ꯍꯥꯏꯔꯤꯁꯦꯀꯣ, ꯑꯁꯤ ꯌꯥꯝ ꯐꯠꯇꯕ ꯍꯥꯏꯇꯥꯔꯦ꯫ ꯑꯗꯨꯅ ꯑꯉꯥꯡ ꯆꯥꯎꯈꯠꯂꯛꯏꯕ, ꯏꯟꯈꯠꯂꯛꯏꯕ, ꯃꯔꯨꯑꯣꯏꯅ ꯆꯍꯤ 5ꯒꯤ ꯃꯈꯥꯗꯒ ꯂꯩꯕ ꯑꯉꯥꯡ, ꯕ꯭ꯔꯦꯟ ꯒ꯭ꯔꯣꯠ ꯇꯧꯈꯠꯂꯛꯏꯕ, ꯁꯔꯨ ꯁꯌꯥꯡ ꯏꯟꯈꯠꯂꯛꯏꯕ, ꯁꯤꯒꯨꯝꯕꯗꯗꯤ ꯑꯥꯏꯔꯟꯁꯤ ꯌꯥꯝ ꯗꯔꯀꯥꯔ ꯑꯣꯏꯕꯅꯤꯅ, ꯄꯤꯊꯛꯇꯕꯅ ꯐꯩ ꯍꯥꯏꯅ ꯂꯧꯖꯅꯤꯡꯉꯤ꯫ ꯌꯥꯔꯤꯕ ꯃꯈꯩ ꯆꯉꯥꯡ ꯑꯣꯏꯔꯒꯁꯨ, ꯆꯥꯉꯧ ꯑꯣꯏꯔꯒꯁꯨ, ꯍꯣꯏ꯫ ꯆꯥ ꯍꯥꯏꯕ ꯄꯣꯠꯁꯛꯁꯦ꯫ ꯍꯣꯏ, ꯍꯣꯏ꯫ ꯑꯗꯨꯒ ꯗꯣꯛꯇꯔ, ꯑꯩꯈꯣꯏꯒꯤ ꯅꯥꯔꯛꯑꯕ ꯃꯇꯝꯗ ꯍꯥꯏꯖꯕ ꯇꯥꯔꯦ, ꯍꯧꯖꯤꯛꯀꯤ ꯃꯇꯝꯗ ꯅꯥꯕ ꯑꯉꯥꯡꯁꯤꯡꯁꯦ ꯑꯩꯈꯣꯏꯒꯤ ꯑꯦꯟꯇꯤꯕꯥꯌꯣꯇꯤꯛ ꯊꯥꯗ꯭ꯔꯒꯗꯤ ꯃꯈꯣꯏꯅ ꯅꯥꯕꯁꯦ ꯏꯍꯟ ꯍꯟꯗꯕꯒꯨꯝꯅꯁꯨ ꯍꯦꯛ ꯇꯧꯕ꯫ ꯑꯗꯣ ꯁꯤꯒꯤ ꯃꯇꯥꯡꯗ ꯗꯣꯛꯇꯔ ꯈꯪꯖꯅꯤꯡꯕꯁꯦ, ꯑꯩꯈꯣꯏꯒꯤ ꯀꯅꯥꯒꯨꯝꯕ ꯗꯣꯛꯇꯔ ꯈꯔꯅ ꯁꯨꯝ ꯇꯥꯛꯄꯤꯕ ꯃꯇꯝꯗ ꯑꯩꯈꯣꯏꯒꯤ ꯑꯦꯟꯇꯤꯕꯥꯌꯣꯇꯤꯛꯁꯦ ꯁꯨꯡꯊꯥꯃꯛ ꯊꯥꯒꯅꯨ, ꯇꯞꯅ ꯇꯞꯅ ꯑꯗꯨꯃꯛ ꯍꯟꯊꯖꯔꯛꯀꯅꯤ ꯍꯥꯏꯕꯁꯨ ꯑꯗꯨꯝ ꯍꯦꯛ ꯌꯥꯎꯕ꯫ ꯑꯗꯣ ꯀꯅꯥꯒꯨꯝꯕ ꯗꯣꯛꯇꯔꯅ ꯑꯦꯟꯇꯤꯕꯥꯌꯣꯇꯤꯛ ꯊꯥꯗ꯭ꯔꯒꯗꯤ ꯁꯨꯡꯌꯥ ꯌꯥꯔꯣꯏ ꯍꯥꯏꯕꯅꯆꯤꯡꯕꯁꯨ ꯑꯗꯨꯃꯛ ꯍꯦꯛ ꯌꯥꯎꯕ꯫ ꯑꯅꯤꯁꯤ ꯗꯣꯛꯇꯔ ꯀꯃꯥꯏꯅ ꯌꯦꯡꯕꯤꯒꯅꯤ? ꯗꯣꯛꯇꯔꯒꯤ ꯃꯤꯠꯌꯦꯡꯗ ꯁꯤꯒꯤ ꯃꯇꯥꯡꯗꯁꯨ ꯈꯖꯤꯛꯇꯪ ꯊꯝꯕꯤꯌꯨ꯫ ꯍꯣꯏ꯫ ꯑꯦꯟꯇꯤꯕꯥꯌꯣꯇꯤꯛ ꯍꯥꯏꯁꯤ ꯀꯔꯤꯅꯣ ꯍꯥꯏꯔꯒꯗꯤ ꯑꯩꯈꯣꯏꯒꯤ ꯕꯦꯛꯇꯦꯔꯤꯌꯥ, ꯑꯩꯈꯣꯏꯒꯤ ꯃꯥꯏꯀ꯭ꯔꯣ ꯑꯣꯔꯒꯥꯅꯤꯖꯝ ꯃꯍꯤꯛ ꯃꯈꯜ ꯃꯈꯜ ꯃꯌꯥꯝꯁꯦ ꯁꯤꯗ ꯕꯦꯛꯇꯦꯔꯤꯌꯥ ꯍꯥꯏꯕ ꯃꯍꯤꯛ ꯃꯈꯜ ꯃꯌꯥꯝ ꯑꯃ ꯂꯩ꯫ ꯑꯦꯛꯖꯥꯝꯄꯜ ꯍꯥꯏꯖꯔꯒ, ꯇꯥꯏꯐꯣꯏꯗ ꯅꯥꯍꯟꯕ ꯃꯍꯤꯛꯁꯦ ꯁꯥꯜꯃꯣꯅꯦꯂꯥ ꯍꯥꯏꯀꯣ, ꯁꯤ ꯕꯦꯛꯇꯦꯔꯤꯌꯥꯅꯦꯕ꯫ ꯑꯗꯒꯤ ꯚꯥꯏꯔꯁ ꯍꯥꯏꯕ ꯃꯈꯜ ꯑꯃꯁꯨ ꯂꯩꯌꯦꯕ꯫ ꯑꯦꯛꯖꯥꯝꯄꯜ ꯍꯥꯏꯖꯔꯒ ꯀꯣꯔꯣꯅꯥ ꯚꯥꯏꯔꯁꯀꯨꯝꯕ, ꯍꯣꯏ꯫ ꯑꯗꯒꯤ HIV ꯚꯥꯏꯔꯁꯀꯨꯝꯕ, ꯁꯤꯁꯨ ꯚꯥꯏꯔꯁꯅꯤ꯫ ꯑꯗꯒꯤ ꯐꯪꯒꯜ ꯏꯟꯐꯦꯛꯁꯟ, ꯐꯪꯒꯁ, ꯁꯨꯃꯥꯏꯅ ꯇꯧꯗꯅ ꯃꯈꯜ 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 ꯂꯩꯕꯁꯤꯗ ꯑꯦꯟꯇꯤꯕꯥꯌꯣꯇꯤꯛ ꯍꯥꯏꯁꯤ ꯀꯔꯤꯗ ꯗꯔꯀꯥꯔ ꯂꯩꯕꯅꯣ ꯍꯥꯏ ꯀꯥꯟꯗ, ꯕꯦꯛꯇꯦꯔꯤꯌꯥꯅ ꯅꯥꯔꯕꯁꯤꯡꯗ ꯗꯔꯀꯥꯔ ꯂꯩꯌꯦꯕ꯫ ꯚꯥꯏꯔꯁꯅ ꯅꯥꯕꯁꯤꯡꯗꯗꯤ ꯗꯔꯀꯥꯔ ꯂꯩꯇꯦꯕ꯫ ꯑꯗꯨꯅ ꯑꯩꯈꯣꯏꯅ ꯂꯥꯌꯦꯡꯕ ꯃꯇꯝꯗ ꯅꯠꯇ꯭ꯔꯒ ꯂꯥꯌꯦꯡꯗ꯭ꯔꯤꯉꯩꯗ ꯌꯨꯝꯗꯕꯨ ꯃꯁꯥ ꯁꯥꯒꯠꯂꯦ ꯍꯥꯏꯔꯁꯨ ꯑꯦꯟꯇꯤꯕꯥꯌꯣꯇꯤꯛ ꯍꯦꯛꯇ ꯄꯤꯁꯟꯕ, ꯁꯤ ꯇꯧꯕꯤꯗꯕꯁꯤ ꯌꯥꯝ ꯗꯔꯀꯥꯔ ꯑꯣꯏ꯫ ꯍꯣꯏ꯫ ꯀꯩꯒꯤꯅꯣ ꯍꯥꯏꯕꯗ ꯃꯥꯅ ꯅꯥꯔꯤꯕ, ꯃꯥꯅ ꯂꯥꯏꯍꯧ ꯇꯧꯔꯛꯏꯁꯤ ꯚꯥꯏꯔꯁꯅ ꯑꯣꯏꯕ꯭ꯔꯥ, ꯕꯦꯛꯇꯦꯔꯤꯌꯥꯅ ꯑꯣꯏꯕ꯭ꯔꯥ ꯍꯥꯏꯁꯦ ꯑꯈꯪ ꯑꯍꯩꯒ ꯇꯥꯟꯅꯔꯒ, ꯕꯦꯛꯇꯦꯔꯤꯌꯥꯅ ꯑꯣꯏꯔꯒꯗꯤ ꯑꯗꯨꯒꯤ ꯆꯥꯅꯕ ꯍꯤꯗꯥꯛ, ꯑꯦꯟꯇꯤꯕꯥꯌꯣꯇꯤꯛꯁꯦ꯫ ꯕꯦꯛꯇꯦꯔꯤꯌꯥ ꯑꯣꯏꯔꯒꯁꯨ ꯆꯥꯟꯅꯗꯕ ꯍꯤꯗꯥꯛ ꯃꯌꯥꯝ ꯑꯃ ꯂꯩꯀꯣ, ꯑꯗꯨꯒ ꯆꯥꯅꯕ ꯍꯤꯗꯥꯛꯇꯨ ꯊꯥꯕꯤꯕ꯫ ꯚꯥꯏꯔꯁꯅ ꯑꯣꯏꯔꯒꯗꯤ ꯑꯦꯟꯇꯤꯕꯥꯌꯣꯇꯤꯛ ꯊꯥꯕ ꯗꯔꯀꯥꯔ ꯁꯨꯡꯑꯣꯏ ꯑꯣꯏꯗ꯭ꯔꯦ꯫ ꯑꯗꯨꯅ ꯑꯩꯈꯣꯏꯅ ꯑꯦꯛꯖꯥꯝꯄꯜ ꯑꯣꯏꯅ ꯄꯤꯖꯔꯕꯗ, ꯑꯉꯥꯡꯗ ꯂꯣꯛ ꯈꯨꯕꯒꯤ ꯇꯧꯕꯁꯤ, ꯊꯥ 6-7ꯀꯤ ꯑꯉꯥꯡꯁꯦ ꯑꯩꯈꯣꯏꯒꯤ ꯕ꯭ꯔꯣꯟꯀꯤꯑꯣꯂꯥꯏꯇꯤꯁ, ꯑꯦꯀ꯭ꯌꯨꯠ ꯕ꯭ꯔꯣꯟꯀꯤꯑꯣꯂꯥꯏꯇꯤꯁ ꯍꯥꯏꯅ ꯁꯣꯔ ꯍꯣꯟꯕ ꯋꯥꯗꯅ ꯁꯥꯗꯣꯟ ꯈꯞꯄ ꯇꯧꯔꯒ ꯂꯣꯛ ꯈꯨꯕꯁꯦ ꯇꯧꯋꯦꯕ, ꯂꯥꯏꯍꯧ ꯇꯧꯔꯒ꯫ ꯍꯣꯏ꯫ ꯑꯗ ꯑꯦꯟꯇꯤꯕꯥꯏꯑꯣꯇꯤꯛ ꯍꯦꯛꯇ ꯊꯥꯖꯤꯟꯕ꯫ ꯚꯥꯏꯔꯁꯅ ꯇꯧꯔꯤꯕ꯭ꯔꯥ, ꯕꯦꯛꯇꯦꯔꯤꯌꯥꯅ ꯇꯧꯔꯤꯕ꯭ꯔꯥ ꯈꯪꯗ꯭ꯔꯤꯉꯩꯗ꯫ ꯑꯗꯣ ꯑꯦꯟꯇꯤꯕꯥꯏꯑꯣꯇꯤꯛꯇꯨ ꯊꯥꯗ꯭ꯔꯤꯉꯩꯗ ꯚꯥꯏꯔꯁ ꯅꯠꯇ꯭ꯔꯒ ꯕꯦꯛꯇꯦꯔꯤꯌꯥ ꯍꯥꯏꯁꯦ ꯀꯃꯥꯏꯅ ꯈꯪꯒꯗꯒꯦꯗ, ꯚꯥꯏꯔꯁꯇꯗꯤ ꯑꯩꯈꯣꯏꯒꯤ ꯑꯉꯥꯡ ꯍꯧꯖꯤꯛꯀꯤ ꯆꯍꯤ ꯃꯇꯥꯡꯁꯦ, ꯊꯥ 5-6, ꯊꯥ 6 ꯐꯥꯎ ꯁ꯭ꯋꯥꯏꯗ ꯌꯥꯝ ꯚꯥꯏꯔꯁꯅ ꯑꯌꯥꯝꯕ ꯌꯥꯝ ꯇꯧꯒꯜꯂꯦ꯫ ꯑꯗꯨꯒ ꯃꯥꯒꯤ ꯁꯤꯝꯇꯣꯝꯗꯁꯨ ꯈꯔ ꯈꯦꯠꯅꯕ ꯂꯩꯒꯅꯤꯀꯣ꯫ ꯐꯤꯚꯔ ꯇꯧꯕꯗꯁꯨ ꯌꯥꯝ ꯀꯟꯅ ꯇꯧꯕ꯭ꯔꯥ, ꯑꯗꯒꯤ ꯈꯤꯇꯪ ꯇꯧꯕ꯭ꯔꯥ ꯀꯥꯏꯅ ꯁꯨꯃꯥꯏꯅ꯫ ꯑꯗꯨꯕꯨ ꯑꯈꯪ ꯑꯍꯩ ꯇꯥꯟꯅꯕꯒꯗꯤ ꯈ꯭ꯋꯥꯏ ꯐꯔꯦ꯫ ꯑꯩꯈꯣꯏꯅ ꯁꯤꯗ ꯌꯥꯝ ꯀꯟꯅ ꯀꯩꯅꯣ ꯇꯧꯗ꯭ꯔꯒꯁꯨꯀꯣ꯫ ꯍꯣꯏ꯫ ꯑꯗꯨꯒ ꯃꯔꯨꯑꯣꯏꯕꯗꯤ ꯑꯦꯟꯇꯤꯕꯥꯏꯑꯣꯇꯤꯛ ꯍꯥꯏꯁꯦ ꯕꯦꯛꯇꯦꯔꯤꯌꯥ ꯅꯥꯔꯀꯥꯟꯗ ꯄꯤꯒꯗꯕꯅꯤ, ꯚꯥꯏꯔꯁ ꯅꯥꯔꯀꯥꯟꯗ, ꯑꯇꯣꯞꯄ ꯑꯩꯈꯣꯏꯒꯤ ꯐꯪꯒꯁ ꯅꯥꯔꯒ ꯄꯤꯕ ꯗꯔꯀꯥꯔ ꯑꯣꯏꯗꯦ꯫ ꯑꯗꯨꯅ ꯍꯦꯛ ꯂꯥꯏꯍꯧ ꯇꯧꯕꯒ ꯑꯦꯟꯇꯤꯕꯥꯏꯑꯣꯇꯤꯛ ꯄꯤꯕꯁꯦ ꯇꯧꯕꯤꯒꯅꯨ ꯍꯥꯏꯖꯅꯤꯡꯉꯤ꯫ ꯌꯥꯝ ꯅꯨꯡꯉꯥꯏꯖꯩ, ꯗꯣꯛꯇꯔ꯫ ꯂꯣꯏꯁꯤꯜꯂꯛꯄꯁꯤꯗ ꯑꯩꯈꯣꯏꯒꯤ ꯉꯁꯤꯒꯤ ꯊꯝꯖꯔꯤꯕ ꯍꯤꯔꯝ, ꯇꯤꯟꯖꯪ ꯀꯥꯏꯖꯪꯗꯕ ꯄꯨꯟꯁꯤ ꯑꯃꯒꯤꯗꯃꯛ ꯑꯐꯕ ꯆꯤꯟꯖꯥꯛꯀꯤ ꯇꯉꯥꯏꯐꯗꯕ ꯍꯥꯏꯔꯤꯕ ꯍꯤꯔꯝ ꯑꯁꯤꯒ ꯃꯔꯤ ꯂꯩꯅꯅ ꯗꯣꯛꯇꯔꯅ ꯂꯣꯏꯁꯤꯜꯂꯛꯄꯗ ꯋꯥꯐꯝ ꯈꯖꯤꯛꯇꯪ ꯊꯝꯕꯤꯔꯝꯃꯨ꯫ ꯑꯩꯅ ꯍꯥꯏꯖꯅꯤꯡꯕꯁꯤ, ꯑꯩꯈꯣꯏꯒꯤ ꯅꯦꯁꯅꯦꯜ ꯅ꯭ꯌꯨꯇ꯭ꯔꯤꯁꯟ ꯋꯤꯛ 2025ꯀꯤ theme "Eat Right for a Better Life" ꯍꯥꯏꯕꯒ ꯃꯔꯤ ꯂꯩꯅꯅ ꯄꯤꯖꯅꯤꯡꯕ ꯃꯦꯁꯦꯖꯇꯤ ꯍꯦꯜꯗꯤ ꯏꯇꯤꯡ ꯍꯦꯕꯤꯠ ꯊꯝꯕꯤꯕ꯫ ꯍꯦꯜꯗꯤ ꯏꯇꯤꯡ ꯍꯦꯕꯤꯠꯁꯤꯗ ꯉꯁꯥꯏꯒꯤ ꯃꯆꯜ ꯁꯨꯕ, ꯃꯇꯝ ꯆꯥꯅ ꯆꯥꯕ, ꯑꯗꯒꯤ ꯖꯪ ꯐꯨꯗ ꯆꯥꯕꯤꯗꯕ, ꯁꯤ ꯃꯌꯥꯝꯁꯤ ꯌꯥꯎꯈ꯭ꯔꯦ꯫ ꯑꯗꯨꯒ ꯂꯣꯏꯅ ꯂꯣꯏꯅꯅ ꯄꯤꯛꯂꯤꯕ ꯑꯉꯥꯡꯁꯤꯡꯗ ꯃꯥꯒꯤ ꯅ꯭ꯌꯨꯇ꯭ꯔꯤꯁꯟ, ꯆꯤꯟꯖꯥꯛꯀ ꯃꯔꯤ ꯂꯩꯅꯕꯁꯦ ꯀꯔꯝꯍꯥꯏꯅ ꯋꯥꯠꯂꯤ ꯋꯥꯠꯇꯦ ꯈꯪꯗꯣꯛꯀꯅꯤ ꯍꯥꯏꯕꯁꯤ ꯑꯩꯈꯣꯏꯒꯤ ꯒ꯭ꯔꯣꯠ ꯃꯣꯅꯤꯇꯔꯤꯡ ꯇꯧꯕꯤꯕ꯫ ꯉꯁꯥꯏ ꯑꯩꯈꯣꯏ ꯋꯦꯠꯀꯤ ꯃꯇꯥꯡꯗꯁꯨ ꯈꯔ ꯅꯩꯅꯈ꯭ꯔꯦꯀꯣ꯫ ꯍꯣꯏ꯫ ꯑꯗꯨꯅ ꯋꯦꯠ ꯋꯥꯠꯄ꯭ꯔꯥ, ꯋꯦꯠ ꯍꯦꯟꯕ꯭ꯔꯥ ꯍꯥꯏꯕꯁꯦ ꯒ꯭ꯔꯣꯠ ꯃꯣꯅꯤꯇꯔꯤꯡꯁꯦ ꯐꯖꯅ ꯇꯧꯕꯤꯕ꯫ ꯑꯗꯩ ꯂꯣꯏꯅ ꯂꯣꯏꯅꯅ ꯃꯥꯏꯟꯗꯐꯨꯜ ꯏꯇꯤꯡ, ꯍꯥꯏꯕꯗꯤ ꯑꯩꯈꯣꯏꯅ ꯆꯤꯟꯖꯥꯛꯁꯤ ꯊꯣꯡꯕ ꯊꯥꯛꯄ ꯃꯇꯝꯗ ꯆꯣꯏꯁꯇꯣ ꯑꯩꯈꯣꯏ ꯕꯦꯂꯦꯟꯁ ꯑꯣꯏꯅ ꯈꯜꯂꯒ ꯊꯣꯡꯕꯤꯕ, ꯋꯤꯠ ꯄ꯭ꯂꯥꯅꯤꯡ ꯌꯥꯎꯔꯒ꯫ ꯑꯁꯨꯃꯥꯏꯅ ꯇꯧꯗꯅ ꯍꯦꯜꯗꯤ ꯏꯇꯤꯡ ꯍꯦꯕꯤꯠꯁꯦ ꯂꯩꯔꯕ, ꯑꯗꯒꯤ ꯃꯥꯒꯤ ꯑꯩꯈꯣꯏꯒꯤ ꯗꯦꯂꯤ ꯑꯩꯈꯣꯏꯒꯤ ꯒ꯭ꯔꯣꯠ ꯃꯣꯅꯤꯇꯔꯤꯡꯁꯦ ꯇꯧꯕꯤꯕ, ꯑꯗꯨꯒ ꯑꯉꯥꯡ ꯃꯆꯥꯗꯗꯤ ꯍꯥꯏꯖꯤꯟ ꯄ꯭ꯔꯦꯛꯇꯤꯁꯦꯁ, ꯃꯃꯥꯁꯨ ꯑꯗꯨꯉꯥꯏꯔꯦꯀꯣ, ꯃꯤ ꯂꯣꯏꯅꯃꯛꯇ ꯍꯥꯏꯖꯤꯟ ꯄ꯭ꯔꯦꯛꯇꯤꯁꯦꯁꯁꯦ ꯇꯧꯕꯤꯕ, ꯑꯁꯤꯅ ꯑꯩꯈꯣꯏꯒꯤ ꯇꯣꯏ ꯇꯣꯏꯅ ꯅꯥꯕꯗꯒꯤ ꯉꯥꯛꯊꯣꯛꯍꯟꯕ꯫ ꯇꯣꯏ ꯇꯣꯏꯅ ꯅꯥꯔꯒꯗꯤ ꯅ꯭ꯌꯨꯇ꯭ꯔꯤꯁꯟꯁꯦ ꯐꯠꯂꯛꯇꯕꯅꯤꯅ꯫ ꯁꯨꯃꯥꯏꯅ ꯇꯧꯗꯅ ꯆꯤꯟꯖꯥꯛꯁꯤ, ꯑꯐꯕ ꯆꯤꯟꯖꯥꯛ ꯆꯥꯕ, ꯃꯇꯝ ꯆꯥꯅ ꯆꯥꯕ, ꯃꯈꯜ ꯁꯨꯅ ꯆꯥꯕ, ꯁꯤ ꯇꯧꯕꯤꯔꯒꯗꯤ ꯇꯤꯟꯖꯪ ꯀꯥꯏꯖꯪꯗꯕ ꯄꯨꯟꯁꯤ ꯃꯍꯤꯡ ꯑꯃ ꯑꯣꯏꯒꯅꯤ ꯍꯥꯏꯕꯁꯦ ꯍꯥꯏꯖꯅꯤꯡꯉꯤ꯫ ꯌꯥꯝ ꯅꯨꯡꯉꯥꯏꯖꯩ, ꯗꯣꯛꯇꯔ꯫ ꯉꯁꯤ ꯁꯦꯞꯇꯦꯝꯕꯔꯒꯤ ꯇꯥꯡ 1ꯗꯒꯤꯅ 7 7 ꯐꯥꯎꯕ ꯆꯌꯣꯜ ꯑꯃ ꯆꯨꯞꯅ ꯄꯥꯡꯊꯣꯛꯀꯗꯧꯔꯤꯕ ꯅꯦꯁꯅꯦꯜ ꯅ꯭ꯌꯨꯇ꯭ꯔꯤꯁꯟ ꯋꯤꯛ 2025 ꯆꯌꯣꯜ ꯄꯥꯂꯟ ꯊꯧꯔꯝ ꯑꯁꯤꯒ ꯃꯔꯤ ꯂꯩꯅꯅ ꯉꯁꯤ ꯑꯥꯀꯥꯁꯕꯥꯅꯤ ꯏꯝꯐꯥꯜꯒꯤ ꯁ꯭ꯇꯨꯗꯤꯑꯣꯗ ꯂꯦꯡꯁꯤꯟꯕꯤꯈꯤꯕ ꯗꯤꯄꯥꯔꯠꯃꯦꯟꯠ ꯑꯣꯐ ꯄꯦꯗꯤꯌꯥꯇ꯭ꯔꯤꯛꯁ, ꯖꯦꯅꯤꯝꯁꯇ ꯑꯦꯁꯣꯁꯤꯌꯦꯠ ꯄ꯭ꯔꯣꯐꯦꯁꯔ ꯑꯣꯏꯅ ꯊꯧ ꯄꯨꯕꯤꯔꯤꯕꯤ ꯗꯣꯛꯇꯔ R.K. ꯔꯨꯄꯕꯇꯤꯕꯨ ꯑꯃꯨꯛꯀ ꯍꯟꯅ ꯈꯨꯡꯒꯪꯒꯤ ꯊꯧꯔꯝꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯊꯥꯒꯠꯆꯔꯤ꯫